ꯃꯌꯥꯝꯕꯨ ꯑꯃꯨꯛ ꯇꯔꯥꯝꯅ ꯑꯣꯛꯆꯔꯤ꯫ ꯉꯁꯤꯒꯤ ꯇꯣꯄꯤꯛꯇꯤ ꯍꯧꯖꯤꯛ ꯍꯧꯖꯤꯛ ꯌꯥꯝꯅ ꯐꯣꯡ ꯐꯣꯡ ꯁꯥꯔꯤꯕ ꯏꯁꯨ, ꯑꯩꯈꯣꯏꯅ ꯀꯣꯔꯣꯅꯥ ꯚꯥꯏꯔꯁ ꯂꯥꯏꯅꯥ ꯅꯠꯇ꯭ꯔꯒ ꯀꯣꯚꯤꯗ-19 ꯑꯁꯤꯗꯒꯤ ꯑꯩꯈꯣꯏꯅ ꯀꯃꯥꯏꯅ ꯄ꯭ꯔꯣꯇꯦꯛ ꯇꯧꯒꯅꯤ, ꯀꯃꯥꯏꯅ ꯃꯁꯤꯗꯒꯤ ꯄ꯭ꯔꯤꯚꯦꯟ ꯇꯧꯒꯅꯤ, ꯀꯃꯥꯏꯅ ꯇꯧꯔꯒ ꯑꯩꯈꯣꯏꯒꯤ ꯏꯃ꯭ꯌꯨꯟ ꯁꯤꯁꯇꯦꯝ ꯑꯁꯤ ꯀꯜꯍꯟꯒꯅꯤ ꯍꯥꯏꯕ ꯑꯁꯤꯒꯤ ꯃꯔꯝꯗ ꯑꯩꯅ ꯃꯌꯥꯝꯗ ꯈꯔ ꯁꯤꯌꯔ ꯇꯧꯅꯤꯡꯉꯤ꯫ ꯃꯁꯤꯒꯤ ꯚꯤꯗꯤꯑꯣꯁꯦ ꯅꯈꯣꯏꯅ ꯍꯧꯕꯗꯒꯤꯅ ꯂꯣꯏ ꯐꯥꯎꯕ ꯇꯥꯕꯤꯌꯨ꯫ ꯑꯗꯨꯒ ꯃꯁꯤꯗ ꯍꯥꯏꯔꯤꯕꯁꯤꯡꯁꯦ ꯏꯟꯕ ꯇꯥꯔꯒꯗꯤ ꯁꯣꯏꯗꯅ ꯏꯁꯣꯔꯅ ꯇꯥꯕꯤꯔꯤꯕ ꯃꯤꯄꯨꯝ ꯈꯨꯗꯤꯡꯃꯛ, ꯏꯜꯂꯤꯕ ꯈꯨꯗꯤꯡꯃꯛꯄꯨ ꯕꯣꯔ ꯄꯤꯒꯅꯤ ꯍꯥꯏꯕꯁꯦ ꯃꯁꯤ ꯇꯣꯜꯂꯕ ꯅꯅꯥꯏꯒꯤ ꯏꯆꯝ ꯆꯝꯕ ꯑꯥꯄꯤꯜ ꯑꯃꯅꯤ꯫ ꯍꯥꯟꯅ ꯑꯩꯈꯣꯏ ꯏꯁꯣꯔꯗ ꯆꯪꯖꯁꯤ꯫ ꯁꯔꯒꯗ ꯂꯩꯕ ꯌꯥꯝꯅ ꯅꯨꯡꯁꯤ ꯆꯥꯎꯔꯕ ꯊꯧꯖꯥꯜ ꯍꯩꯕ ꯏꯄꯥ ꯏꯁꯣꯔ, ꯌꯥꯝ ꯊꯥꯒꯠꯆꯔꯤ꯫ ꯅꯍꯥꯛꯀꯤ ꯊꯧꯖꯥꯜꯗꯒꯤ ꯉꯁꯤꯒꯤ ꯄꯨꯡꯐꯝ ꯑꯁꯤꯗ ꯑꯃꯨꯛ ꯇꯣꯜꯂꯕ ꯅꯅꯥꯏꯅ ꯀꯣꯚꯤꯗ-19ꯗꯒꯤ ꯑꯩꯈꯣꯏꯅ ꯀꯃꯥꯏꯅ ꯇꯧꯗꯅ ꯄ꯭ꯔꯣꯇꯦꯛ ꯇꯧꯔꯒ ꯃꯁꯤꯗꯒꯤ ꯑꯩꯈꯣꯏ ꯀꯃꯥꯏꯅ ꯀꯟꯊꯣꯛꯆꯗꯨꯅ ꯑꯩꯈꯣꯏꯅ ꯂꯩꯒꯅꯤ ꯍꯥꯏꯕ ꯑꯁꯤꯒꯤ ꯃꯔꯝꯗ ꯅꯅꯥꯏꯅ ꯈꯔ ꯁꯤꯌꯔ ꯇꯧꯒꯗꯧꯔꯤ꯫ ꯃꯁꯤꯗ ꯅꯍꯥꯛꯀꯤ ꯊꯋꯥꯏ ꯑꯁꯦꯡꯕꯅ ꯆꯪꯕꯤꯗꯨꯅ ꯑꯩꯅ ꯉꯥꯡꯕ ꯈꯨꯗꯤꯡꯃꯛ ꯅꯍꯥꯛꯀꯤ ꯑꯅꯤꯡꯕ ꯑꯗꯨꯒꯤ ꯃꯇꯨꯡ ꯑꯣꯏꯍꯟꯕꯤꯌꯨ꯫ ꯏꯁꯥꯉꯣꯟꯗ ꯏꯁꯥꯒꯤ ꯑꯅꯤꯡꯕ ꯑꯣꯏꯍꯟꯕꯤꯒꯅꯨ, ꯏꯁꯥꯒꯤ ꯅꯣꯂꯦꯖ ꯁꯤꯖꯤꯟꯅꯍꯟꯕꯤꯒꯅꯨ꯫ ꯏꯄꯥ, ꯅꯍꯥꯛꯅ ꯑꯩꯒꯤ ꯄꯨꯛꯅꯤꯡꯗ ꯉꯥꯡꯕꯤꯔꯛꯄ ꯑꯗꯨ ꯈꯛꯇꯪ ꯉꯥꯡꯖꯒꯦ꯫ ꯇꯥꯔꯤꯕ ꯏꯆꯤꯟ ꯏꯅꯥꯎꯁꯤꯡꯁꯨ ꯕꯣꯔ ꯄꯤꯅꯕꯤꯌꯨ꯫ ꯑꯁꯤꯒꯨꯝꯕ ꯅꯍꯥꯛꯀꯤ ꯃꯦꯁꯦꯖ ꯑꯁꯤ ꯇꯥꯔꯒ ꯏꯄꯥ ꯏꯁꯣꯔ, ꯅꯍꯥꯛꯅ ꯄꯥꯏꯈꯠꯂꯨ ꯍꯥꯏꯅ ꯑꯩꯈꯣꯏꯗ ꯄꯤꯕꯤꯕ ꯆꯦꯛꯁꯤꯟ ꯊꯧꯔꯥꯡ ꯑꯁꯤ ꯄꯥꯏꯈꯠꯂꯒ ꯄꯨꯝꯅꯃꯛ ꯑꯁꯤꯗꯒꯤ ꯉꯥꯛꯊꯣꯛꯇꯨꯅ ꯑꯩꯈꯣꯏꯅ ꯂꯩꯖꯕ ꯉꯝꯕ ꯍꯥꯏꯕꯗꯨ ꯑꯣꯏꯍꯟꯕꯤꯌꯨ꯫ ꯍꯧꯕꯗꯒꯤ ꯂꯣꯏ ꯐꯥꯎꯕ ꯆꯤꯡꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯃꯦꯟ꯫ ꯍꯧꯖꯤꯛ ꯄ꯭ꯔꯤꯊꯤꯕꯤꯗ ꯂꯩꯔꯤꯕ ꯃꯤꯁꯤꯡꯁꯦ ꯀꯅꯥꯃꯠꯇ ꯃꯤꯄꯥꯏꯗꯕ ꯃꯤ ꯑꯃꯠꯇ ꯂꯩꯇ꯭ꯔꯦ꯫ ꯏꯁꯣꯔꯒꯤ ꯃꯤ, ꯏꯁꯣꯔ ꯈꯪꯗꯕ ꯃꯤ, ꯄ꯭ꯔꯤꯊꯤꯕꯤꯗ ꯂꯩꯔꯤꯕ ꯖꯥꯠ ꯈꯨꯗꯤꯡꯃꯛ ꯑꯁꯦ ꯀꯣꯚꯤꯗ-19ꯒꯤ ꯑꯁꯨꯛꯀꯤ ꯃꯇꯤꯛ ꯀꯟꯇꯥꯖꯤꯌꯁ ꯑꯣꯏꯕ, ꯍꯥꯏꯗꯤ ꯑꯁꯨꯛꯀꯤ ꯃꯇꯤꯛ ꯂꯧꯅꯕ ꯑꯁꯤꯅ ꯃꯔꯝ ꯑꯣꯏꯗꯨꯅ ꯃꯤꯁꯤꯡ ꯑꯁꯤ ꯌꯥꯝꯅ ꯄꯥꯈꯠꯅꯔꯦ꯫ ꯑꯗꯨꯅ ꯏꯆꯤꯟ ꯏꯅꯥꯎꯁꯥ, ꯉꯁꯤꯗꯤ ꯑꯩꯅ ꯈꯔ ꯃꯁꯤꯗꯒꯤ ꯑꯩꯈꯣꯏꯅ ꯀꯃꯥꯏꯅ ꯇꯧꯔꯒ ꯉꯥꯛꯊꯣꯛꯁꯤꯒꯦ, ꯄ꯭ꯔꯤꯚꯦꯟ ꯇꯧꯁꯤꯒꯦ ꯍꯥꯏꯕꯁꯤꯒꯤ ꯃꯔꯝꯗ ꯑꯩꯅ ꯈꯔ ꯉꯥꯡꯖꯒꯅꯤ꯫ ꯑꯩꯈꯣꯏꯅ ꯑꯍꯥꯟꯕꯗ ꯍꯧꯖꯤꯛ ꯐꯥꯎꯕꯗ ꯉꯁꯤ ꯇꯥꯡ 26, ꯃꯥꯔꯆꯀꯤ ꯇꯥꯡ 26 ꯐꯥꯎꯕꯗ ꯏꯟꯗꯤꯌꯥꯒꯤ ꯑꯣꯏꯅ ꯁꯤ ꯍꯧꯖꯤꯛ ꯍꯧꯖꯤꯛ ꯀꯦꯁ ꯂꯩꯔꯤꯕꯁꯦ ꯈꯕꯔꯒꯤ ꯄꯥꯎꯒꯤ ꯃꯇꯨꯡ ꯏꯟꯅ 519 ꯌꯧꯈ꯭ꯔꯦ꯫ ꯉꯔꯥꯡꯗꯒꯤ ꯉꯁꯤ ꯐꯅꯌꯥꯝ ꯍꯦꯟꯒꯠꯈ꯭ꯔꯦ꯫ ꯃꯅꯤꯄꯨꯔꯒꯤ ꯑꯣꯏꯅ ꯀꯦꯁ ꯑꯃ, ꯏꯟꯗꯤꯌꯥꯒꯤ ꯑꯣꯏꯅ ꯁꯤꯈꯤꯕ ꯃꯤ ꯃꯁꯤꯡꯁꯨ ꯑꯗꯨꯅ 10 ꯁꯨꯈ꯭ꯔꯦ꯫ ꯃꯁꯤꯅꯤ ꯍꯧꯖꯤꯛ ꯍꯧꯖꯤꯛ ꯂꯣꯏꯔꯤꯕ꯫ ꯑꯗꯨꯒ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅꯁꯨ ꯉꯔꯥꯡ ꯑꯍꯤꯡꯗꯒꯤ ꯅꯨꯃꯤꯠ 21ꯅꯤ ꯆꯨꯞꯅ ꯂꯣꯛꯗꯥꯎꯟ ꯇꯧꯅꯕ, ꯃꯤ ꯑꯃꯒ ꯑꯃꯒ ꯁꯝꯅꯗꯕ, ꯃꯁꯤꯅ ꯈ꯭ꯋꯥꯏꯗꯒꯤ ꯐꯕꯅꯤ ꯍꯥꯏꯅ ꯃꯥꯅ ꯂꯥꯎꯊꯣꯛꯈ꯭ꯔꯦ꯫ ꯃꯁꯤꯁꯨ ꯌꯥꯝꯅ ꯐꯕ ꯈꯣꯡꯊꯥꯡ ꯑꯃꯅꯤ꯫ ꯍꯧꯖꯤꯛ ꯑꯩꯈꯣꯏꯅ ꯑꯃꯨꯛ ꯕꯥꯏꯕꯜꯗꯒꯤ ꯍꯧꯗ꯭ꯔꯤꯉꯩꯗ ꯕꯥꯏꯕꯜꯗꯒꯤ ꯑꯩ ꯄ꯭ꯔꯣꯃꯤꯁ ꯑꯃꯈꯛ ꯄꯥꯒꯦ꯫ ꯑꯩꯅ ꯉꯔꯥꯡꯒꯤ ꯃꯃꯥꯡꯗꯁꯨ ꯁꯔꯃꯣꯟ ꯑꯃ ꯄꯤꯈ꯭ꯔꯦ, ꯀꯣꯚꯤꯗ-19 ꯑꯦꯟ ꯕꯥꯏꯕꯜ ꯄ꯭ꯔꯣꯐꯦꯁꯤ ꯍꯥꯏꯕꯗꯣ, ꯃꯗꯨꯁꯨ ꯅꯈꯣꯏꯅ ꯇꯥꯕꯤꯔꯝꯒꯅꯤ꯫ ꯑꯗꯨꯅ ꯌꯦꯡꯁꯤ꯫ ꯑꯦꯛꯁꯣꯗꯁ 15ꯒꯤ 26ꯇ ꯑꯁꯨꯝꯅ ꯍꯥꯏ, "Then and said, If thou wilt diligently hearken unto the voice of the Lord thy God," ꯅꯈꯣꯏꯒꯤ ꯏꯁꯣꯔ ꯂꯥꯏꯅꯤꯡꯊꯧꯒꯤ ꯈꯣꯟꯖꯦꯜ ꯑꯗꯨ ꯅꯈꯣꯏꯅ ꯇꯥꯔꯕꯗꯤ, ꯏꯜꯂꯕꯗꯤ ꯍꯥꯏꯕꯅꯤ ꯏꯁꯣꯔꯅ ꯄꯤꯔꯤꯕ꯫ "And will do that which is right in his sight," ꯏꯁꯣꯔꯒꯤ ꯃꯤꯠꯌꯦꯡꯗ ꯑꯐꯕ ꯑꯆꯨꯝꯕꯗꯣ ꯇꯧꯔꯕꯗꯤ, "and give ear to his commandment," ꯃꯥꯅ ꯄꯤꯈ꯭ꯔꯕ ꯌꯥꯊꯪꯁꯤꯡ ꯑꯁꯦ ꯃꯁꯤ ꯅꯈꯣꯏꯅ ꯏꯜꯂꯒꯗꯤ ꯍꯥꯏꯕ, ꯏꯜꯂꯒꯗꯤ, "keep all his statutes, I will put none of these diseases upon thee," ꯑꯁꯤꯒꯨꯝꯕ ꯂꯥꯏꯅꯥ ꯂꯥꯏꯆꯠꯁꯦ ꯑꯩꯅ ꯅꯈꯣꯏꯗ ꯑꯃꯠꯇ ꯅꯥꯍꯜꯂꯣꯏ ꯍꯥꯏꯕꯅꯤ꯫ "Which I have brought upon the Egyptian," ꯏꯁꯣꯔ ꯈꯪꯗꯕ ꯏꯖꯤꯞꯁꯤꯌꯥꯟꯁꯤꯡꯗ, ꯏꯖꯤꯞꯀꯤ ꯃꯤꯁꯤꯡꯗ ꯅꯥꯍꯟꯈꯤꯕ ꯑꯅꯥꯕꯁꯤꯡꯗꯣ ꯑꯩꯅ ꯅꯈꯣꯏꯗ ꯅꯥꯍꯜꯂꯣꯏ ꯍꯥꯏꯕꯅꯤ꯫ ꯉꯁꯤꯗꯤ ꯏꯖꯤꯞ ꯂꯩꯇ꯭ꯔꯦ꯫ ꯉꯁꯤꯗꯤ ꯏꯖꯤꯞ ꯍꯥꯏꯕꯁꯦ ꯑꯩꯈꯣꯏ ꯄ꯭ꯔꯤꯊꯤꯕꯤꯗ ꯏꯁꯣꯔ ꯈꯪꯗꯕ ꯃꯤꯁꯤꯡꯗ ꯅꯥꯔꯤꯕ ꯑꯅꯥꯕꯁꯤꯡ ꯑꯁꯦ ꯑꯩꯅ ꯅꯈꯣꯏꯗ ꯅꯥꯍꯜꯂꯣꯏ ꯍꯥꯏꯕꯅꯤ꯫ "For I am the Lord that heal thee." ꯑꯅꯥꯕ ꯐꯍꯟꯕꯁꯦ ꯑꯩꯅꯤ ꯍꯥꯏ꯫ ꯏꯁꯣꯔꯅ ꯑꯅꯥꯕ ꯈꯨꯗꯤꯡꯃꯛ ꯏꯁꯣꯔꯅ ꯐꯍꯟꯕ ꯉꯝꯗꯕ ꯏꯆꯤꯟ ꯏꯅꯥꯎꯁꯦ ꯀꯔꯤꯝꯇ ꯂꯩꯇꯦ꯫ ꯑꯗꯨꯅ ꯃꯁꯤꯒꯤ ꯚꯔꯁꯁꯤꯗ ꯍꯥꯏꯔꯤꯕꯁꯦ, ꯑꯩꯈꯣꯏꯅ ꯏꯁꯣꯔꯅ ꯄꯤꯈ꯭ꯔꯕ ꯌꯥꯊꯪ ꯈꯨꯗꯤꯡꯃꯛ, ꯌꯥꯊꯪ ꯍꯥꯏꯕꯁꯤꯗ ꯃꯈꯜ ꯌꯥꯝꯃꯦ꯫ ꯑꯩꯈꯣꯏꯅ ꯃꯔꯨ ꯑꯣꯏꯅ ꯑꯩꯈꯣꯏꯅ ꯉꯁꯤ ꯌꯦꯡꯕ ꯌꯥꯕꯁꯦ ꯍꯛꯆꯥꯡ ꯐꯕꯒꯤ ꯌꯥꯊꯪ ꯏꯁꯣꯔꯅ ꯕꯥꯏꯕꯜꯗ ꯅꯤꯌꯣꯝ ꯄꯤ꯫ ꯑꯩꯅ ꯃꯃꯥꯡꯗ ꯉꯥꯡꯖꯈ꯭ꯔꯦ, ꯅ꯭ꯌꯨ ꯁ꯭ꯇꯥꯔꯠ ꯍꯥꯏꯕꯗꯣ ꯃꯗꯨꯅꯤ꯫ ꯑꯗꯨꯒ ꯑꯇꯣꯞꯄ ꯌꯥꯊꯪ ꯑꯃꯅ ꯑꯩꯈꯣꯏ ꯃꯤꯑꯣꯏꯕꯅ ꯇꯧꯐꯝ ꯊꯣꯛꯄ ꯏꯊꯧ ꯑꯣꯏꯔꯕ ꯇꯦꯟ ꯀꯃꯥꯟꯃꯦꯟ ꯍꯥꯏꯕꯁꯦ, ꯌꯥꯊꯪ 10 ꯏꯟꯕ ꯍꯥꯏꯕꯁꯦ, ꯃꯁꯤꯒꯤ ꯌꯥꯊꯪ ꯑꯅꯤꯁꯦ ꯑꯩꯈꯣꯏꯅ ꯏꯟꯕ ꯇꯥꯔꯒꯗꯤ ꯄ꯭ꯔꯤꯊꯤꯕꯤꯗ ꯅꯥꯔꯤꯕ, ꯑꯩꯅ ꯄ꯭ꯔꯤꯊꯤꯕꯤꯒꯤ ꯃꯤꯁꯤꯡꯗ ꯅꯥꯍꯜꯂꯤꯕ ꯑꯅꯥꯕꯁꯤꯡ ꯑꯁꯦ ꯑꯃꯠꯇ ꯅꯈꯣꯏꯗ ꯅꯥꯍꯜꯂꯣꯏ ꯍꯥꯏꯕꯅꯤ꯫ ꯍꯣꯏ, ꯇꯁꯦꯡꯕꯗꯤ ꯂꯥꯏꯅꯥꯁꯤ ꯏꯁꯣꯔꯅ ꯄꯨꯔꯛꯄ ꯅꯠꯇꯦ, ꯑꯩꯈꯣꯏꯅ ꯇꯧꯕ ꯄꯥꯞ ꯑꯗꯨꯒꯤ ꯐꯣꯜ ꯑꯣꯏꯅ ꯂꯥꯏꯅꯥꯁꯤ ꯂꯥꯛꯄꯅꯤ꯫ ꯂꯥꯏꯅꯥ ꯄꯨꯔꯛꯄꯗꯤ ꯁꯩꯇꯥꯟꯅꯤ꯫ ꯑꯗꯨꯅꯤ ꯏꯁꯣꯔꯅ ꯑꯁꯤꯒꯨꯝꯕ ꯃꯌꯥꯝꯁꯤ ꯌꯥꯍꯟꯕ ꯋꯥ ꯈꯛꯇꯅꯤ ꯏꯁꯣꯔꯅ꯫ ꯑꯗꯣ ꯁꯩꯇꯥꯟꯅ ꯂꯣꯏꯅ ꯄꯨꯔꯛꯄ ꯉꯥꯛꯇꯅꯤ꯫ ꯏꯁꯣꯔꯅ ꯃꯤ ꯑꯝꯇ ꯅꯥꯍꯟꯕ ꯄꯥꯝꯕ ꯅꯠꯇꯦ꯫ ꯑꯗꯨꯅ ꯃꯁꯤꯗꯒꯤ ꯑꯩꯈꯣꯏꯅ ꯉꯥꯛꯊꯣꯛꯀꯦ ꯍꯥꯏꯗꯤ ꯏꯁꯣꯔꯒꯤ ꯌꯥꯊꯪꯁꯤꯡ ꯑꯁꯦ ꯑꯩꯈꯣꯏꯅ ꯉꯥꯛꯄ ꯇꯥꯏ꯫ ꯑꯗꯨꯒ ꯍꯛꯆꯥꯡ ꯐꯕꯒꯤ ꯅꯤꯌꯣꯝ ꯅꯤꯄꯥꯟ, ꯑꯩꯈꯣꯏꯅ ꯃꯃꯥꯡꯗ ꯍꯥꯏꯖꯈ꯭ꯔꯦ, ꯅ꯭ꯌꯨ ꯁ꯭ꯇꯥꯔꯠ, ꯅ꯭ꯌꯨꯇ꯭ꯔꯤꯁꯟ, ꯑꯩꯈꯣꯏꯅ ꯑꯐꯕ ꯆꯤꯟꯖꯥꯛ ꯆꯥꯕ, ꯏꯁꯣꯔꯅ ꯌꯥꯗꯦ ꯍꯥꯏꯕ ꯆꯤꯟꯖꯥꯛꯁꯤꯡ, ꯁꯥ ꯉꯥ ꯑꯣꯏꯔꯣ, ꯏꯁꯣꯔꯅ ꯌꯥꯗꯦ ꯍꯥꯏꯕꯁꯤꯡꯁꯤ ꯆꯥꯗꯕ, ꯃꯅꯥ ꯃꯁꯤꯡ, ꯎꯍꯩ ꯋꯥꯍꯩ ꯆꯥꯕ, ꯃꯁꯤ ꯌꯥꯝ ꯃꯔꯨ ꯑꯣꯏ꯫ ꯃꯊꯪꯗ ꯑꯦꯛꯁꯔꯁꯥꯏꯁ, ꯅꯨꯡꯇꯤꯒꯤ ꯑꯩꯈꯣꯏꯅ ꯄꯨꯡꯈꯥꯏꯃꯨꯛ ꯑꯩꯈꯣꯏꯅ ꯂꯥꯏꯠ ꯑꯦꯛꯁꯔꯁꯥꯏꯁ ꯑꯩꯈꯣꯏꯅ ꯇꯧꯕ, ꯃꯊꯪꯗ ꯑꯐꯕ ꯏꯁꯤꯡ ꯊꯛꯄ, ꯃꯊꯪꯗ ꯁꯟꯁꯥꯏꯟ, ꯅꯨꯡꯁꯥ ꯌꯥꯏꯕ, ꯅꯨꯡꯁꯥ ꯃꯉꯥꯜ ꯌꯥꯏꯕ ꯑꯁꯤ ꯌꯥꯝ ꯃꯔꯨ ꯑꯣꯏ꯫ ꯃꯊꯪꯗ ꯇꯦꯝꯄꯔꯦꯟꯁ, ꯇꯦꯝꯄꯔꯦꯟꯁ ꯑꯁꯤ ꯐꯠꯇꯦ ꯍꯥꯏꯕ ꯃꯈꯩꯁꯦ ꯊꯥꯗꯣꯛꯄ, ꯑꯗꯨꯒ ꯑꯐꯕ ꯑꯣꯏꯔꯁꯨ ꯍꯦꯟꯅ ꯆꯥꯗꯕ, ꯃꯥꯒꯤ ꯆꯥꯐꯝ ꯊꯣꯛꯄ ꯆꯥꯡ ꯑꯗꯨꯗ ꯆꯥꯕꯗꯣ ꯃꯗꯨꯕꯨ ꯇꯦꯝꯄꯔꯦꯟꯁ ꯀꯧꯏ꯫ ꯃꯊꯪꯗ ꯑꯁꯦꯡꯕ ꯅꯨꯡꯁꯤꯠ, ꯈ꯭ꯋꯥꯏꯗꯒꯤ ꯃꯔꯨ ꯑꯣꯏꯕ ꯑꯁꯦꯡꯕ ꯅꯨꯡꯁꯤꯠ꯫ ꯅꯨꯡꯁꯤꯠ ꯌꯥꯎꯗꯅꯗꯤ, ꯅꯨꯡꯁꯤꯠ, ꯑꯣꯛꯁꯤꯖꯦꯟ ꯍꯣꯟꯗꯅꯗꯤ ꯑꯩꯈꯣꯏꯅ ꯃꯤꯅꯤꯠ 5 ꯍꯤꯡꯕ ꯉꯝꯕ ꯅꯠꯇꯦ꯫ ꯑꯗꯨꯅ ꯑꯣꯛꯁꯤꯖꯦꯟꯁꯦ ꯈ꯭ꯋꯥꯏꯗꯒꯤ ꯃꯔꯨ ꯑꯣꯏ ꯍꯛꯆꯥꯡ ꯐꯕ ꯃꯇꯝꯗꯁꯨ꯫ ꯃꯊꯪꯗ ꯄꯣꯊꯥꯕ, ꯐꯖꯅ ꯑꯍꯤꯡꯗ ꯄꯨꯡ ꯌꯥꯝꯗꯕꯗ ꯄꯨꯡ 8, 6ꯇꯒꯤꯅ 8 ꯐꯥꯎꯕ, ꯑꯉꯥꯡꯁꯤꯡꯗꯗꯤ ꯌꯥꯝ ꯍꯦꯜꯂꯦ, ꯃꯁꯤ ꯄꯣꯊꯥꯕꯤꯕ, ꯑꯔꯣꯏꯕꯗ ꯏꯁꯣꯔꯕꯨ ꯊꯥꯖꯕ ꯍꯥꯏꯕꯁꯤꯅꯤ꯫ ꯑꯗꯨꯅ ꯉꯁꯤ ꯑꯩꯈꯣꯏꯅ ꯏꯁꯣꯔꯅ ꯍꯥꯏꯈ꯭ꯔꯦ, ꯑꯦꯛꯁꯣꯗꯁ 15ꯒꯤ 26ꯗ, "I am the Lord that heal thee." ꯅꯈꯣꯏꯒꯤ ꯑꯅꯥꯕ ꯐꯍꯟꯕꯁꯦ ꯀꯅꯥꯅꯦꯕ? ꯏꯁꯣꯔꯅꯤ ꯍꯥꯏꯕꯅꯤ꯫ ꯃꯁꯤ ꯑꯩꯈꯣꯏꯅ ꯀꯥꯎꯒꯨꯝꯁꯤ꯫ ꯑꯗꯨꯅ ꯑꯩꯈꯣꯏꯅ ꯏꯁꯣꯔꯗ ꯆꯪꯕ ꯇꯥꯔꯦ꯫ ꯑꯗꯨꯒ ꯑꯃꯨꯛ ꯑꯩ ꯄꯥꯖꯔꯛꯀꯦ꯫ ꯌꯥꯝ ꯐꯖꯕ ꯁꯦꯀꯦꯟ ꯀ꯭ꯔꯣꯅꯤꯀꯜ 7ꯒꯤ 13, 14ꯗ ꯍꯥꯏ, ꯁꯣꯂꯣꯃꯣꯟꯅ ꯄ꯭ꯔꯊꯅꯥ ꯇꯧꯕꯅꯤ꯫ ꯃꯁꯤ ꯅꯤꯡꯁꯤꯡꯖꯤ꯫ ꯏꯐ, ꯁꯣꯂꯣꯃꯣꯟꯗ ꯏꯁꯣꯔꯅ ꯍꯥꯏꯕꯅꯤ, "If I shut up heaven that there be no rain," ꯑꯩꯅ ꯁ꯭ꯋꯔꯒꯒꯤ ꯊꯣꯡ ꯂꯣꯜꯂꯒ ꯅꯣꯡ ꯆꯨꯍꯟꯗꯕ ꯃꯇꯝꯗ, ꯀꯔꯤꯒꯤ ꯅꯣꯡ ꯆꯨꯍꯟꯗꯕꯅꯣ? ꯑꯩꯈꯣꯏꯅ ꯇꯧꯕ ꯄꯥꯞ ꯑꯗꯨꯒꯤꯅꯤꯀꯣ, ꯏꯆꯤꯟ ꯏꯅꯥꯎꯁꯤꯡ, ꯀꯥꯎꯔꯒꯨꯝꯁꯤ꯫ Or if I command locusts to devour the land, ꯅꯈꯣꯏꯒꯤ ꯂꯝ ꯍꯥꯏꯕꯁꯦ ꯀꯧꯖꯦꯡ ꯂꯥꯛꯑꯒ ꯑꯩꯅ ꯇꯨꯝꯅ ꯃꯥꯡꯍꯟꯕ ꯃꯇꯝꯗ ꯍꯥꯏꯕꯅꯤ꯫ Or if I send pestilence among my people, ꯑꯩꯒꯤ ꯃꯤꯁꯤꯡꯒꯤ ꯃꯔꯛꯇ ꯂꯥꯏꯅꯥ ꯂꯥꯏꯆꯠ, ꯂꯥꯏꯅꯥ ꯂꯥꯏꯆꯠ ꯍꯥꯏꯕꯁꯤ ꯃꯈꯜ ꯌꯥꯝꯈ꯭ꯔꯦ꯫ ꯑꯗꯨꯅ ꯀꯣꯚꯤꯗ-19 ꯍꯥꯏꯕꯁꯨ ꯂꯥꯏꯅꯥ ꯂꯥꯏꯆꯠ ꯃꯈꯜ ꯑꯃꯅꯤ, ꯏꯄꯤꯗꯦꯃꯤꯛ ꯑꯣꯏꯕ, ꯃꯤꯕꯨ ꯑꯁꯨꯛꯀꯤ ꯃꯇꯤꯛ ꯀꯤꯍꯟꯕ, ꯑꯁꯤꯒꯨꯝꯕꯁꯦ ꯑꯩꯅ ꯊꯥꯔꯛꯄ ꯃꯇꯝꯗ ꯍꯥꯏ, "If my people", ꯑꯩꯒꯤ ꯃꯤꯁꯤꯡꯅ, "which are called by my name", ꯑꯩꯒꯤ ꯃꯤꯡ ꯀꯧꯗꯨꯅ ꯀꯧꯊꯣꯛꯈ꯭ꯔꯕ ꯑꯩꯒꯤ ꯃꯤꯁꯤꯡ ꯑꯁꯤꯅ, "shall humble themselves", ꯃꯈꯣꯏꯅ ꯅꯣꯂꯨꯛꯆꯔꯕ, ꯑꯩꯈꯣꯏ ꯄꯥꯄꯤꯅꯤ, ꯑꯩꯈꯣꯏ ꯏꯁꯣꯔꯒꯤ ꯃꯥꯌꯣꯛꯇ ꯄꯥꯞ ꯇꯧꯈ꯭ꯔꯦ ꯍꯥꯏꯕꯁꯦ ꯃꯈꯣꯏꯅ ꯅꯣꯂꯨꯛꯆꯔꯕ, "and pray and seek my face", ꯄ꯭ꯔꯊꯅꯥ ꯇꯧꯔꯒ ꯑꯩꯒꯤ ꯃꯥꯏꯊꯣꯡ ꯊꯤꯖꯕ ꯇꯥꯔꯒꯗꯤ, "turn from their wicked ways", ꯃꯈꯣꯏꯅ ꯇꯧꯕ ꯐꯠꯇꯕ ꯄꯥꯞꯀꯤ ꯂꯝꯕꯤ ꯑꯗꯨꯗꯒꯤ ꯃꯈꯣꯏꯅ ꯂꯩꯊꯣꯔꯛꯑꯕ, "then will I hear from heaven", ꯑꯩꯅ ꯁ꯭ꯋꯔꯒꯗꯒꯤ ꯃꯈꯣꯏꯅ ꯍꯥꯏꯕꯗꯣ ꯇꯥꯕꯤꯒꯅꯤ, "will forgive their sin", ꯃꯈꯣꯏꯒꯤ ꯄꯥꯞꯁꯤꯡ ꯀꯣꯛꯄꯤꯒꯅꯤ, "and will heal their land", ꯃꯈꯣꯏꯒꯤ ꯂꯝ ꯑꯗꯨꯒꯤ ꯑꯅꯥꯕ ꯐꯍꯟꯒꯅꯤ꯫ ꯏꯆꯤꯟ ꯏꯅꯥꯎꯁꯤꯡ, ꯀꯌꯥꯗ ꯐꯈ꯭ꯔꯕ ꯄ꯭ꯔꯣꯃꯤꯁꯅꯣ꯫ If you believe this promise, if you act according to this promise, surely God will heal you. ꯑꯩꯈꯣꯏ ꯏꯁꯣꯔꯒꯤ ꯑꯅꯥꯕꯁꯤꯅ ꯑꯩꯈꯣꯏꯗꯁꯨ ꯂꯥꯛꯑꯣꯏ, ꯑꯩꯈꯣꯏꯒꯤ ꯂꯝꯗꯁꯨ ꯂꯥꯛꯑꯣꯏ꯫ ꯑꯗꯨꯅ ꯑꯩꯈꯣꯏꯅ ꯇꯧꯒꯗꯕꯗꯤ ꯀꯩꯗꯧꯕ? ꯏꯁꯣꯔꯅ ꯀꯔꯤꯒꯤꯗꯃꯛ ꯑꯁꯤꯒꯨꯝꯕ ꯁꯥꯞ ꯃꯌꯥꯝꯗ ꯄ꯭ꯔꯤꯊꯤꯕꯤꯗ ꯂꯥꯛꯍꯜꯂꯤꯕꯅꯣ ꯍꯥꯏꯕꯁꯤ ꯑꯩꯈꯣꯏꯅ ꯈꯪꯒꯗꯕꯅꯤ꯫ ꯍꯥꯏꯔꯤꯕ ꯁꯥꯞ ꯃꯌꯥꯝ ꯂꯥꯛꯍꯜꯂꯤꯁꯤꯒꯤ ꯏꯁꯣꯔꯅ ꯑꯃꯠꯇ ꯉꯥꯏꯕꯗꯤ ꯅꯨꯡꯁꯤꯗꯨꯅ ꯄꯤꯕꯅꯤ꯫ ꯀꯔꯤꯒꯤꯗꯃꯛ? ꯑꯩꯈꯣꯏꯅ ꯇꯧꯕ ꯐꯠꯇꯕ ꯄꯥꯞꯇꯣ ꯑꯩꯈꯣꯏꯅ ꯈꯪꯖꯗꯕꯗꯒꯤ ꯃꯁꯤꯒꯤ ꯂꯥꯏꯅꯥ ꯂꯥꯏꯆꯠ ꯑꯁꯤꯒꯤ ꯃꯄꯥꯟꯅ ꯑꯁꯤꯒꯨꯝꯕ ꯏꯁꯤꯡ ꯏꯆꯥꯎ ꯈꯪꯗꯦ ꯂꯩꯔꯤꯕ ꯃꯌꯥꯝ ꯑꯁꯤꯅ ꯑꯩꯈꯣꯏꯁꯦ ꯄꯨꯛꯅꯤꯡ ꯍꯣꯡꯅꯕ ꯏꯁꯣꯔꯒꯤ ꯃꯐꯝꯗ ꯑꯩꯈꯣꯏ ꯂꯥꯟꯈ꯭ꯔꯦ ꯍꯥꯏꯗꯣ ꯆꯪꯅꯤꯡꯉꯥꯏꯒꯤꯗꯃꯛꯇꯅꯤ꯫ ꯑꯗꯨ ꯃꯇꯝꯗ ꯏꯁꯣꯔꯅ ꯍꯥꯏꯕꯅꯤ, "ꯅꯈꯣꯏꯅ ꯄꯨꯛꯅꯤꯡ ꯍꯣꯡꯂꯒ ꯅꯈꯣꯏꯅ ꯇꯧꯈ꯭ꯔꯕ ꯄꯥꯞ ꯑꯗꯨꯗꯒꯤ ꯃꯥꯏ ꯂꯩꯔꯒ ꯑꯩꯉꯣꯟꯗ ꯄ꯭ꯔꯊꯅꯥ ꯇꯧꯕ ꯃꯇꯝꯗ, ꯑꯩꯒꯤ ꯃꯥꯏꯊꯣꯡ ꯊꯤꯖꯕ ꯃꯇꯝꯗ, ꯑꯩꯅ ꯅꯈꯣꯏꯒꯤ ꯑꯅꯥꯕ ꯐꯍꯟꯒꯅꯤ" ꯍꯥꯏ꯫ ꯑꯩꯅ ꯅꯈꯣꯏꯒꯤ ꯄꯥꯞ ꯀꯣꯛꯄꯤꯒꯅꯤ, ꯅꯈꯣꯏꯒꯤ ꯑꯅꯥꯕ ꯐꯍꯟꯒꯅꯤ ꯍꯥꯏ꯫ ꯅꯈꯣꯏꯒꯤ ꯂꯝꯒꯤ ꯑꯅꯥꯕꯗꯣ ꯐꯍꯟꯒꯅꯤ ꯍꯥꯏ꯫ ꯏꯆꯤꯟ ꯏꯅꯥꯎꯁꯥ, ꯑꯩꯈꯣꯏꯅ ꯀꯣꯚꯤꯗ-19ꯗꯒꯤ ꯑꯩꯈꯣꯏꯅ ꯉꯥꯛꯊꯣꯛꯅꯤꯡꯉꯥꯏꯒꯤ ꯑꯃꯠꯇ ꯉꯥꯏꯔꯕ ꯎꯄꯥꯏꯗꯤ ꯃꯁꯤꯅꯤ꯫ ꯑꯗꯨ ꯏꯁꯣꯔ ꯊꯥꯖꯗꯕ ꯏꯆꯤꯟ ꯏꯅꯥꯎꯁꯤꯡ, ꯅꯈꯣꯏꯅ ꯀꯔꯤꯒꯨꯝꯕ ꯃꯁꯤꯒꯤ ꯚꯤꯗꯤꯑꯣꯁꯤ ꯌꯦꯡꯕꯤꯕ ꯇꯥꯔꯒꯁꯨ, ꯇꯥꯏꯕꯪꯄꯥꯟ ꯃꯥꯂꯦꯝ ꯄ꯭ꯔꯤꯊꯤꯕꯤ ꯑꯁꯤꯕꯨ ꯁꯦꯝꯕꯤꯕ, ꯄꯨꯝꯅꯃꯛꯄꯨ ꯀꯟꯇ꯭ꯔꯣꯜ ꯇꯧꯕ ꯏꯁꯣꯔ ꯑꯃ ꯂꯩ ꯍꯥꯏꯕꯁꯤꯅꯤ꯫ ꯃꯉꯣꯟꯗ ꯆꯪꯖꯒꯗꯕꯅꯤ꯫ ꯍꯥꯏꯔꯤꯕ ꯏꯁꯣꯔ ꯑꯗꯨꯗꯤ ꯄ꯭ꯔꯚꯨ ꯖꯤꯁꯨ ꯈ꯭ꯔꯤꯁꯇ꯫ ꯃꯉꯣꯟꯗ ꯆꯪꯖꯒꯗꯕꯅꯤ, ꯏꯄꯥ ꯏꯁꯣꯔꯉꯣꯟꯗ ꯆꯪꯖꯒꯗꯕꯅꯤ꯫ ꯑꯩꯅ ꯇꯧꯈꯤꯕ, ꯑꯩꯅ ꯈꯪꯕ ꯄꯥꯞ ꯃꯈꯩꯗꯣ ꯑꯩꯈꯣꯏꯅ ꯊꯥꯗꯣꯛꯀꯗꯕꯅꯤ꯫ ꯑꯗꯨꯒ ꯃꯉꯣꯟꯗ ꯆꯪꯖꯔꯒ ꯄ꯭ꯔꯊꯅꯥ ꯇꯧꯔꯒꯀꯣ, ꯃꯍꯥꯛꯅ ꯇꯧ ꯍꯥꯏꯔꯤꯕ ꯍꯛꯆꯥꯡ ꯐꯕꯒꯤ ꯅꯤꯌꯣꯝ ꯅꯤꯄꯥꯟ, ꯉꯥꯛꯎ ꯍꯥꯏꯔꯤꯕꯁꯤꯡꯁꯦ ꯑꯩꯈꯣꯏꯅ ꯉꯥꯛꯇꯨꯅ ꯏꯟꯕ ꯇꯥꯔꯒꯗꯤ, ꯍꯥꯏꯔꯤꯕ ꯂꯥꯏꯅꯥ ꯑꯁꯤꯅ ꯑꯩꯈꯣꯏꯗ, ꯀꯔꯤꯒꯨꯝꯕ ꯑꯩꯈꯣꯏꯗ ꯆꯪꯈꯤꯕ ꯇꯥꯔꯁꯨ, ꯃꯁꯤꯅ ꯑꯩꯈꯣꯏꯕꯨ ꯁꯣꯛꯍꯟꯕ ꯉꯝꯃꯣꯏ꯫ ꯃꯁꯤꯅ ꯑꯩꯈꯣꯏꯕꯨ ꯀꯩꯗꯧꯅꯨꯡꯗ ꯁꯤꯍꯟꯕ ꯉꯝꯃꯣꯏ ꯍꯥꯏꯕꯅꯤ꯫ ꯏꯁꯣꯔꯒꯤ ꯃꯤ, ꯂꯥꯏꯅꯥ ꯂꯥꯏꯆꯠ ꯈꯨꯗꯤꯡꯅ ꯏꯁꯣꯔꯒꯤ ꯃꯤ ꯑꯃ ꯐꯥꯎꯕ ꯃꯥꯡꯍꯜꯂꯣꯏ꯫ ꯏꯖꯤꯞꯇ ꯂꯥꯛꯈꯤꯕ ꯄ꯭ꯂꯦꯛ ꯂꯥꯏꯅꯥ ꯂꯥꯏꯆꯠ 10ꯅ ꯏꯁꯣꯔꯒꯤ ꯃꯤ, ꯍꯥꯏꯕ ꯏꯟꯕ ꯃꯤ ꯑꯃ ꯐꯥꯎꯕ ꯁꯣꯛꯍꯟꯈꯤꯗꯦ꯫ ꯃꯈꯣꯏꯒꯤ ꯂꯩꯐꯝꯗ ꯃꯗꯨꯒꯤ ꯂꯥꯏꯅꯥ ꯂꯥꯏꯆꯠ 10ꯗꯨꯅ ꯀꯔꯤꯁꯨ ꯌꯧꯕ ꯉꯝꯗꯦ꯫ ꯑꯩꯈꯣꯏꯒꯤꯗꯁꯨ ꯌꯧꯕ ꯉꯝꯃꯣꯏ꯫ ꯉꯔꯥꯡ ꯑꯩꯅ ꯁꯥꯝ 91ꯗ ꯍꯥꯏꯈꯤꯕꯒꯨꯝꯅ, ꯃꯁꯤ ꯀꯩꯗꯧꯅꯨꯡꯗ ꯌꯧꯕ ꯉꯝꯃꯣꯏ꯫ ꯑꯩꯈꯣꯏꯅ ꯏꯁꯣꯔ ꯍꯥꯏꯁꯤ, ꯃꯁꯤꯒꯤ ꯂꯥꯏꯅꯥ ꯄ꯭ꯔꯤꯊꯤꯕꯤ ꯈꯨꯗꯤꯡꯗ ꯂꯥꯛꯏꯁꯤꯒꯤ ꯃꯔꯨꯑꯣꯏꯕꯗꯤ ꯄ꯭ꯔꯚꯨ ꯖꯤꯁꯨ ꯈ꯭ꯔꯤꯁꯇꯅ ꯂꯥꯛꯄ ꯑꯅꯤꯁꯨꯕ ꯂꯦꯡꯉꯛꯄꯁꯦ ꯅꯛꯈ꯭ꯔꯦ꯫ ꯃꯗꯨꯒꯤꯗꯃꯛ ꯃꯤꯁꯤꯡꯁꯦ ꯃꯈꯣꯏꯅ ꯇꯧꯕ ꯄꯥꯞ ꯑꯁꯤꯗꯒꯤ ꯊꯥꯗꯣꯛꯑꯒ, ꯃꯁꯤꯒꯤ ꯑꯃꯠꯇ ꯉꯥꯏꯕ ꯁꯣꯂꯨꯁꯟꯗꯤ ꯀꯅꯥꯅꯣ? ꯄ꯭ꯔꯚꯨ ꯖꯤꯁꯨ ꯈ꯭ꯔꯤꯁꯇꯅꯤ꯫ ꯃꯥꯅ ꯈꯛꯇꯅ ꯑꯅꯥꯕ ꯈꯨꯗꯤꯡꯃꯛꯁꯦ ꯐꯍꯟꯕ ꯉꯝꯒꯅꯤ ꯍꯥꯏꯕꯁꯦ ꯃꯁꯤꯒꯤꯗꯃꯛ ꯄꯨꯔꯛꯄꯅꯤ꯫ ꯅꯈꯣꯏꯁꯨ ꯏꯁꯣꯔ ꯊꯥꯖꯗꯕ ꯂꯩꯔꯝꯕ ꯅꯈꯣꯏꯁꯨ ꯏꯁꯣꯔꯗ ꯄꯨꯛꯅꯤꯡ ꯄꯤꯌꯨ, ꯄ꯭ꯔꯊꯅꯥ ꯇꯧ꯫ ꯑꯗꯨ ꯑꯣꯏꯇꯥꯔꯒꯗꯤ ꯏꯁꯣꯔꯒꯤ ꯑꯅꯤꯡꯕꯒꯤ ꯃꯇꯨꯡ ꯏꯟꯅ ꯅꯈꯣꯏ ꯇꯧꯕ ꯇꯥꯔꯒꯗꯤ ꯏꯁꯣꯔꯅ ꯂꯥꯏꯅꯥ ꯑꯁꯤ ꯁꯨꯡꯅꯥ ꯅꯥꯍꯟꯕ ꯉꯝꯃꯣꯏ꯫ ꯃꯁꯤꯅ ꯐꯥꯔꯁ, ꯚꯦꯔꯤ ꯏꯝꯄꯣꯔꯇꯦꯟ꯫ ꯃꯁꯤ ꯑꯩꯈꯣꯏꯅ ꯇꯧꯒꯗꯕꯅꯤ꯫ ꯑꯅꯤꯁꯨꯕꯗ ꯑꯩꯈꯣꯏꯅ ꯍꯛꯆꯥꯡ ꯐꯕꯒꯤ ꯂꯣ ꯅꯤꯄꯥꯟ ꯑꯩꯅ ꯍꯧꯖꯤꯛ ꯍꯥꯏꯈꯤꯕꯗꯣ, ꯃꯁꯤꯒꯤ ꯃꯔꯝꯗ ꯍꯦꯟꯅ ꯈꯪꯒꯦ ꯍꯥꯏꯔꯗꯤ ꯑꯩꯅ ꯅ꯭ꯌꯨꯁꯇ ꯍꯥꯏꯕꯗꯣ, ꯃꯗꯨꯒꯤ ꯃꯔꯝꯗ ꯑꯩ ꯈꯔ ꯉꯥꯡꯈ꯭ꯔꯕꯅꯤ꯫ ꯍꯥꯏꯔꯤꯕꯁꯤꯡ ꯑꯗꯨꯗ ꯌꯦꯡꯕꯤꯌꯨ꯫ ꯑꯗꯨꯒꯤ ꯃꯇꯨꯡ ꯏꯟꯅ ꯑꯩꯈꯣꯏꯅ ꯆꯠꯁꯤ꯫ ꯑꯗꯨꯝ ꯑꯣꯏꯅ ꯇꯧꯔꯕ ꯑꯩꯈꯣꯏꯅ ꯂꯥꯏꯅꯥꯁꯤ ꯂꯥꯛꯄ ꯉꯝꯃꯣꯏ꯫ ꯑꯗꯨꯒ ꯍꯧꯖꯤꯛ ꯁꯔꯀꯥꯔꯅ ꯄꯥꯏꯈꯠꯂꯤꯕ ꯊꯧꯔꯥꯡꯁꯤꯡ, ꯃꯤ ꯑꯃꯒ ꯁꯣꯛꯅ ꯁꯝꯅꯗꯕ, ꯑꯗꯨꯅ ꯑꯩꯈꯣꯏ ꯑꯃꯒ ꯑꯃꯒ ꯗꯤꯁꯇꯦꯟꯁꯤꯡ ꯂꯩꯕ, ꯑꯩꯈꯣꯏꯅ ꯂꯥꯞꯊꯣꯛꯅꯅ ꯂꯩꯕꯁꯦ, ꯃꯁꯤꯁꯨ ꯁꯔꯀꯥꯔꯒꯤ ꯊꯕꯛ ꯊꯧꯔꯝ ꯄꯨꯝꯅꯃꯛ ꯑꯁꯤꯁꯨ ꯑꯩꯈꯣꯏꯅ ꯏꯟꯕ ꯇꯥꯏ꯫ ꯃꯁꯤꯁꯨ ꯏꯜꯂꯣ꯫ ꯑꯗꯨꯒ ꯍꯧꯖꯤꯛ ꯑꯩꯅ ꯍꯥꯏꯖꯒꯗꯧꯕ, ꯑꯩꯅ ꯁꯤꯌꯔ ꯇꯧꯔꯛꯀꯗꯕꯁꯤ, ꯑꯩꯈꯣꯏꯅ ꯂꯥꯏꯅꯥ ꯑꯁꯤ ꯌꯥꯝ ꯁꯥꯊꯤꯕ ꯂꯥꯏꯅꯥ ꯅꯠꯇꯦ, ꯌꯥꯝꯅ ꯂꯧꯅꯒꯟꯕꯩ ꯋꯥꯅꯤ, ꯃꯁꯤ ꯌꯥꯝ ꯁꯥꯊꯤꯕ ꯂꯥꯏꯅꯥ ꯅꯠꯇꯦ꯫ ꯑꯩꯈꯣꯏꯒꯤ ꯏꯃ꯭ꯌꯨꯟ ꯁꯤꯁꯇꯦꯝ ꯑꯁꯤꯅ ꯀꯜꯂꯤꯉꯩꯗꯤ ꯃꯁꯤꯒꯤ ꯂꯥꯏꯅꯥꯁꯤꯅ ꯑꯩꯈꯣꯏꯗ ꯀꯔꯤꯁꯨ ꯁꯣꯛꯄ ꯉꯝꯃꯣꯏ꯫ ꯃꯁꯤꯒꯤ ꯂꯥꯏꯅꯥ ꯑꯁꯤꯅ ꯁꯦꯜꯂꯤꯕ ꯃꯤꯁꯤꯡꯁꯦ, ꯃꯔꯨꯑꯣꯏꯅ ꯑꯍꯜ ꯑꯣꯏꯕ, ꯃꯁꯥꯒꯤ ꯂꯥꯏꯅꯥ ꯑꯃꯃꯝ ꯂꯣꯏꯅꯖꯕ ꯃꯤꯁꯤꯡ ꯑꯗꯨ ꯈꯛꯇꯅꯤ ꯃꯁꯤꯅ ꯁꯤꯔꯤꯕꯁꯦ꯫ ꯑꯗꯨꯅ ꯑꯩꯈꯣꯏ ꯃꯗꯨꯗꯒꯤ ꯑꯩꯈꯣꯏꯅ ꯅꯥꯟꯊꯣꯛꯀꯦ ꯍꯥꯏꯔꯗꯤ, ꯏꯃ꯭ꯌꯨꯟ ꯁꯤꯁꯇꯦꯝ ꯑꯩꯈꯣꯏꯅ ꯀꯜꯍꯟꯒꯦ ꯍꯥꯏꯔꯗꯤ ꯑꯩꯈꯣꯏꯅ ꯀꯔꯤ ꯇꯧꯒꯅꯤ ꯍꯥꯏꯕꯁꯤꯒꯤ ꯃꯔꯝꯗ ꯑꯩ ꯈꯔ ꯑꯩꯒꯤ ꯅꯣꯂꯦꯖ, ꯑꯩꯅ ꯇꯝꯖꯔꯛꯄ ꯅꯣꯂꯦꯖ ꯈꯔ ꯑꯗꯨ ꯃꯌꯥꯝꯗ ꯑꯩ ꯁꯤꯌꯔ ꯇꯧꯖꯒꯦ꯫ ꯃꯁꯤ ꯅꯈꯣꯏꯅ ꯏꯟꯕꯤꯌꯨ, ꯏꯆꯤꯟ ꯏꯅꯥꯎꯁꯤꯡ꯫ ꯃꯁꯤꯅꯤ꯫ ꯑꯍꯥꯟꯕꯗ ꯑꯩꯈꯣꯏꯒꯤ ꯏꯃ꯭ꯌꯨꯟ ꯁꯤꯁꯇꯦꯝ ꯑꯁꯦ, ꯑꯩꯈꯣꯏꯒꯤ ꯏꯃ꯭ꯌꯨꯟ ꯁꯤꯁꯇꯦꯝ ꯍꯥꯏꯕꯁꯤꯒ ꯂꯤꯝꯐꯦꯇꯤꯛ ꯁꯤꯁꯇꯦꯝ ꯍꯥꯏꯕꯁꯤꯒ ꯑꯁꯨꯛꯀꯤ ꯃꯇꯤꯛ ꯃꯔꯤ ꯂꯩꯅꯩ꯫ ꯑꯩꯈꯣꯏꯅ ꯂꯤꯝ ꯑꯣꯔꯒꯥꯟ ꯍꯥꯏꯅ ꯑꯩꯈꯣꯏꯒꯤ ꯍꯛꯆꯥꯡꯒꯤ ꯄꯥꯔꯠ ꯈꯨꯗꯤꯡꯃꯛꯇ ꯌꯥꯝ ꯌꯥꯎꯔꯤ꯫ ꯍꯥꯏꯔꯤꯕ ꯑꯁꯤꯒ ꯑꯩꯈꯣꯏꯅ ꯏꯃ꯭ꯌꯨꯟ ꯁꯤꯁꯇꯦꯝ ꯑꯁꯤꯒ ꯃꯔꯤ ꯂꯩꯅꯩ꯫ ꯑꯩ ꯏꯃ꯭ꯌꯨꯟ ꯁꯤꯁꯇꯦꯝꯒꯤ ꯃꯔꯝꯗ ꯍꯥꯏꯒꯦ꯫ ꯏꯃ꯭ꯌꯨꯟ ꯁꯤꯁꯇꯦꯝ ꯀꯜꯍꯟꯒꯦ ꯍꯥꯏꯕ ꯇꯥꯔꯒꯗꯤ ꯑꯩꯈꯣꯏꯅ ꯀꯔꯤ ꯇꯧꯕ, ꯀꯔꯤ ꯀꯔꯤꯅꯣ ꯏꯃ꯭ꯌꯨꯟ ꯁꯤꯁꯇꯦꯝ ꯃꯄꯥꯡꯒꯜ ꯀꯜꯍꯟꯕꯗ ꯆꯪꯉꯤꯕꯁꯦ ꯀꯔꯤꯅꯣ ꯍꯥꯏꯕ ꯃꯇꯝꯗ, ꯑꯩꯈꯣꯏꯅ ꯉꯁꯥꯏꯒꯤ ꯑꯥꯏꯠ ꯂꯣꯁ ꯑꯗꯨꯁꯨ ꯑꯩꯈꯣꯏꯅ ꯏꯟꯕ ꯇꯥꯔꯦ꯫ ꯑꯗꯨꯒꯤ ꯃꯊꯛꯇ ꯑꯩꯈꯣꯏꯅ ꯇꯧꯒꯗꯕꯁꯦ ꯄ꯭ꯔꯣꯇꯤꯟ꯫ ꯑꯩꯈꯣꯏꯅ ꯅꯣꯡꯃꯒꯤ ꯄ꯭ꯔꯣꯇꯤꯟ ꯌꯥꯎꯕ ꯆꯤꯟꯖꯥꯛ ꯈꯔ ꯆꯥꯒꯗꯕꯅꯤ꯫ ꯃꯔꯝꯗꯤ ꯄ꯭ꯔꯣꯇꯤꯟ ꯍꯥꯏꯕꯁꯤꯅ ꯑꯦꯟꯇꯤꯕꯣꯗꯤꯁ, ꯍꯥꯏꯗꯤ ꯑꯩꯈꯣꯏꯗ ꯂꯥꯛꯏꯕ ꯑꯩꯈꯣꯏꯒꯤ ꯍꯛꯆꯥꯡ ꯑꯁꯤꯒꯤ ꯌꯦꯛꯅꯕ ꯑꯣꯏꯔꯤꯕ ꯚꯥꯏꯔꯁ, ꯕꯦꯛꯇꯦꯔꯤꯌꯥ ꯑꯁꯤꯅꯆꯤꯡꯕꯁꯤꯡ ꯑꯁꯦ ꯃꯁꯤ ꯍꯥꯠꯅꯤꯡꯉꯥꯏꯒꯤ ꯄꯣꯠꯁꯛ ꯑꯗꯣ ꯁꯦꯝꯕ ꯃꯇꯝꯗ ꯄ꯭ꯔꯣꯇꯤꯟ ꯍꯥꯏꯕꯁꯦ ꯌꯥꯎꯗꯕ ꯌꯥꯗꯦꯕ꯫ ꯑꯗꯨꯅ ꯑꯩꯈꯣꯏꯅ ꯅꯨꯡꯇꯤꯒꯤ ꯍꯋꯥꯏ ꯅꯠꯇ꯭ꯔꯒ ꯀꯔꯤꯒꯨꯝꯕ ꯈꯔ ꯑꯩꯈꯣꯏꯅ ꯆꯥꯕꯁꯦ ꯗꯔꯀꯥꯔ ꯂꯩ꯫ ꯑꯗꯨꯒ ꯑꯦꯟꯇꯤꯑꯣꯛꯁꯤꯗꯦꯟ ꯚꯤꯇꯥꯃꯤꯟꯁꯤꯡ ꯑꯁꯤ ꯌꯥꯝ ꯃꯔꯨ ꯑꯣꯏ꯫ ꯃꯔꯨꯑꯣꯏꯅ vitamin A, vitamin C, vitamin E ꯍꯥꯏꯕꯁꯦ ꯈ꯭ꯋꯥꯏꯗꯒꯤ ꯃꯔꯨ ꯑꯣꯏ꯫ ꯍꯥꯏꯔꯤꯕ ꯃꯁꯤꯒꯤ ꯚꯤꯇꯥꯃꯤꯟꯁꯤꯡꯁꯦ ꯑꯩꯈꯣꯏꯅ ꯅꯨꯡꯇꯤꯒꯤ ꯑꯩꯈꯣꯏꯅ ꯆꯥꯕ ꯃꯇꯝꯗ ꯀꯩꯗꯧꯕ, ꯑꯩꯈꯣꯏꯒꯤ ꯏꯝꯃ꯭ꯌꯨꯟ ꯁꯤꯁꯇꯦꯝꯁꯦ ꯑꯁꯨꯛꯀꯤ ꯃꯇꯤꯛ ꯃꯄꯥꯡꯒꯜ ꯀꯜꯂꯛꯀꯅꯤ꯫ ꯑꯗꯨꯒ WBC, ꯑꯩꯈꯣꯏꯅ white blood cells, white blood corpuscle ꯍꯥꯏꯔꯤꯕꯁꯦ, ꯃꯁꯤꯕꯨ ꯃꯄꯥꯡꯒꯜ ꯀꯜꯍꯟꯕꯗ ꯚꯤꯇꯥꯃꯤꯟ C ꯍꯥꯏꯕꯁꯦ ꯃꯁꯤꯒꯤ ꯃꯔꯨꯑꯣꯏꯕ ꯌꯥꯝꯅ ꯆꯥꯎꯕ ꯔꯣꯜ ꯂꯩ꯫ ꯑꯗꯨꯒ ꯑꯩꯈꯣꯏꯅ ꯇ꯭ꯔꯦꯁ ꯃꯤꯅꯔꯦꯜ, ꯑꯩꯈꯣꯏꯅ ꯇ꯭ꯔꯦꯁ ꯃꯤꯅꯔꯦꯜ ꯍꯥꯏꯗꯤ ꯈꯖꯤꯛ ꯈꯖꯤꯛꯇꯪ ꯗꯔꯀꯥꯔ ꯂꯩꯕ ꯃꯤꯅꯔꯦꯜ ꯈꯔꯁꯨ ꯂꯩ꯫ ꯃꯈꯣꯏꯗꯨꯗꯤ ꯑꯥꯏꯔꯟ, ꯁꯦꯂꯦꯅꯤꯌꯝ, ꯖꯤꯡꯛ, ꯀꯣꯄꯔ ꯍꯥꯏꯔꯤꯕ ꯑꯁꯤꯒꯤ ꯃꯤꯅꯔꯦꯜ ꯃꯔꯤ ꯑꯁꯦ, ꯃꯁꯤꯁꯨ ꯑꯩꯈꯣꯏꯅ ꯆꯥꯕꯤꯔꯕ, ꯃꯁꯤ ꯌꯥꯎꯕ ꯆꯤꯟꯖꯥꯛꯁꯤꯡ ꯑꯁꯦ ꯑꯩꯈꯣꯏꯅ ꯆꯥꯕꯤꯔꯕ ꯚꯤꯇꯥꯃꯤꯟ A, C, E ꯍꯥꯏꯕ ꯆꯤꯟꯖꯥꯛꯁꯤꯡ ꯑꯁꯦ ꯑꯩꯈꯣꯏꯅ ꯆꯥꯔꯕ, ꯑꯩꯈꯣꯏꯅ ꯑꯗꯨ ꯑꯣꯏꯇꯥꯔꯗꯤ ꯀꯩꯗꯧꯕ, ꯑꯩꯈꯣꯏꯒꯤ ꯏꯝꯃ꯭ꯌꯨꯟ ꯁꯤꯁꯇꯦꯝꯁꯦ ꯃꯄꯥꯡꯒꯜ ꯐꯖꯅ ꯀꯜꯍꯟꯕ ꯉꯝꯒꯅꯤ, ꯏꯆꯤꯟ ꯏꯅꯥꯎꯁꯤꯡ꯫ ꯑꯩꯈꯣꯏꯅ ꯌꯦꯡꯁꯦ ꯍꯧꯖꯤꯛ꯫ ꯑꯗꯨꯒ ꯑꯩꯈꯣꯏꯅ ꯀꯔꯤꯒꯤꯗꯃꯛꯇꯅꯣ ꯍꯥꯏꯕ ꯃꯇꯝꯗ, ꯃꯁꯤꯒꯤ ꯍꯥꯏꯔꯤꯕꯁꯤꯡꯁꯦ ꯌꯥꯎꯕ ꯃꯇꯝꯗ ꯑꯩꯈꯣꯏꯒꯤ ꯂꯤꯝꯐꯣꯁꯥꯏꯠ ꯍꯥꯏꯅ ꯑꯩꯈꯣꯏꯅ ꯋꯥꯏꯠ ꯕ꯭ꯂꯗ ꯁꯦꯜꯁꯇ ꯂꯤꯝꯐꯣꯁꯥꯏꯠ ꯍꯥꯏꯕ ꯑꯩꯈꯣꯏꯒꯤ ꯃꯈꯣꯏꯒꯤ ꯃꯥꯒꯤ ꯁꯔꯨꯛ ꯈꯔ, ꯁꯦꯜ ꯈꯔ ꯍꯥꯏꯇꯥꯔꯦ, ꯃꯁꯤ ꯌꯥꯎꯔꯤ꯫ ꯍꯥꯏꯔꯤꯕ ꯂꯤꯝꯐꯣꯁꯥꯏꯠ ꯑꯁꯦ ꯑꯩꯈꯣꯏꯅ ꯃꯈꯜ ꯑꯅꯤ ꯁꯨꯏ, B ꯁꯦꯜ ꯍꯥꯏꯕ ꯑꯃ, T ꯁꯦꯜ ꯍꯥꯏꯕ ꯑꯃ꯫ ꯍꯥꯏꯕꯁꯦ, B ꯁꯦꯜ ꯍꯥꯏꯕꯁꯦ ꯀꯩꯅꯣ ꯍꯥꯏ ꯀꯥꯟꯗ, ꯃꯁꯤ ꯑꯩꯈꯣꯏꯅ, ꯃꯁꯤꯅ B ꯁꯦꯜ ꯍꯥꯏꯕꯁꯤꯅ ꯀꯗꯥꯏꯗ ꯁꯦꯝꯃꯦ ꯍꯥꯏꯕ ꯃꯇꯝꯗ, ꯑꯩꯈꯣꯏꯒꯤ ꯕꯣꯟ ꯃꯦꯔꯣꯗ꯫ ꯂꯣꯏꯅꯃꯛꯁꯦ ꯕꯣꯟ ꯃꯦꯔꯣꯗ ꯁꯦꯝꯕꯅꯤ꯫ ꯕꯣꯟ ꯃꯦꯔꯣ ꯍꯥꯏꯗꯤ ꯑꯩꯈꯣꯏꯒꯤ ꯁꯔꯨ ꯂꯩꯔꯤꯕꯁꯦ, ꯁꯔꯨꯒꯤ ꯑꯍꯣꯕ ꯃꯔꯛꯇ ꯑꯩꯈꯣꯏꯅ ꯏꯒꯤ ꯁꯔꯨꯛ ꯉꯥꯛꯁꯪ ꯉꯥꯛꯁꯪ ꯉꯥꯡꯕ, ꯑꯩꯈꯣꯏꯅ ꯌꯦꯟꯒꯨꯝꯕ ꯁꯦꯝꯕ ꯃꯇꯝꯗ ꯑꯉꯥꯡꯕ ꯁꯔꯨꯛ ꯌꯥꯎꯔꯤꯕꯗꯣ, ꯑꯗꯨꯕꯨ ꯕꯣꯟ ꯃꯦꯔꯣ ꯀꯧꯏ꯫ ꯑꯗꯨꯒꯤ ꯃꯗꯨꯗ ꯉꯥꯛꯁꯪ ꯉꯥꯡꯕ ꯕꯣꯟ ꯃꯦꯔꯣ ꯑꯗꯨꯗ ꯍꯥꯏꯔꯤꯕ B ꯁꯦꯜꯁꯤꯡ ꯑꯁꯦ ꯁꯦꯝꯃꯦ꯫ ꯃꯗꯨꯗꯒꯤ ꯃꯦꯆꯔ ꯑꯣꯏꯔꯕ B ꯁꯦꯜ ꯑꯁꯦ ꯏ ꯕ꯭ꯂꯗ ꯁ꯭ꯇ꯭ꯔꯤꯝꯗ ꯂꯥꯛꯀꯅꯤ꯫ ꯑꯗꯨꯒ ꯑꯩꯈꯣꯏꯅ ꯏꯟꯐꯦꯛꯁꯟ ꯊꯣꯛꯄ ꯃꯇꯝꯗ, ꯑꯩꯈꯣꯏꯗ ꯌꯦꯛꯅꯕ ꯑꯃ ꯂꯥꯛꯄ ꯃꯇꯝꯗ ꯀꯩꯗꯧꯕ, ꯃꯁꯤ ꯑꯩꯈꯣꯏꯒꯤ ꯍꯛꯆꯥꯡꯅ ꯍꯧꯖꯤꯛ ꯕꯣꯟ ꯃꯦꯔꯣꯗ ꯃꯁꯤ ꯄ꯭ꯔꯣꯗ꯭ꯌꯨꯁ ꯇꯧꯒꯅꯤ, ꯑꯗꯨꯒ ꯂꯥꯛꯏꯕ ꯚꯥꯏꯔꯁ ꯑꯣꯔ ꯕꯦꯛꯇꯦꯔꯤꯌꯥꯗꯣ ꯃꯗꯨ ꯐꯥꯏꯠ ꯇꯧꯅꯤꯡꯉꯥꯏꯒꯤꯗꯃꯛ ꯃꯁꯤ ꯊꯥꯔꯛꯀꯅꯤ꯫ ꯑꯗꯨꯒ ꯑꯃꯅ T ꯁꯦꯜ꯫ T ꯁꯦꯜ ꯍꯥꯏꯕꯗꯤ ꯊꯥꯏꯃꯁ ꯁꯦꯜ ꯍꯥꯏꯕꯅꯤ꯫ ꯑꯗꯨꯅ ꯃꯁꯤꯅ ꯀꯗꯥꯏꯗ ꯂꯩ? ꯑꯩꯈꯣꯏꯒꯤ ꯊꯥꯏꯃꯁ ꯒ꯭ꯂꯥꯟ, ꯍꯥꯏꯕ ꯑꯁꯤꯗ ꯑꯩꯈꯣꯏꯅ ꯁꯦꯝꯃꯦ꯫ ꯊꯥꯏꯃꯁ ꯒ꯭ꯂꯥꯟ ꯑꯩꯈꯣꯏꯒꯤ ꯊꯕꯥꯛꯀꯤ ꯃꯅꯨꯡꯗ ꯂꯩ꯫ ꯃꯁꯤꯒꯤ ꯊꯥꯏꯃꯁ ꯒ꯭ꯂꯥꯟ ꯑꯁꯤꯗ ꯃꯁꯤꯒꯤ ꯇꯤ ꯁꯦꯜꯁꯤꯡꯁꯦ ꯄ꯭ꯔꯗ꯭ꯌꯨꯁ ꯇꯧꯒꯅꯤ꯫ ꯍꯥꯏꯔꯤꯕ ꯄ꯭ꯔꯗ꯭ꯌꯨꯁꯇ ꯃꯦꯆꯨꯔ ꯑꯣꯏꯕ ꯇꯤ ꯁꯦꯜꯁꯤꯡꯗꯣ ꯑꯩꯈꯣꯏꯅ ꯏꯟꯐꯦꯛꯁꯟ ꯂꯥꯛꯄ ꯃꯇꯝꯗ ꯃꯁꯤ ꯇꯧꯒꯅꯤ, ꯃꯁꯤ ꯊꯥꯔꯛꯀꯅꯤ꯫ ꯑꯗꯨꯒ ꯑꯃꯨꯛ ꯑꯇꯣꯞꯄ ꯑꯃꯁꯨ ꯂꯩ, ꯅꯦꯆꯔꯦꯜ ꯀꯤꯂꯔ ꯁꯦꯜ ꯍꯥꯏꯅ ꯑꯩꯈꯣꯏꯒꯤ ꯍꯛꯆꯥꯡ ꯕꯣꯗꯤꯅ ꯁꯦꯝꯕ ꯑꯦꯟꯇꯤꯕꯣꯗꯤꯁ ꯍꯥꯏꯔꯤꯕ ꯑꯁꯤꯅ ꯂꯥꯛꯑꯒ ꯉꯁꯥꯏꯒꯤ ꯑꯦꯅꯤ ꯚꯥꯏꯔꯁ ꯑꯣꯏꯔꯣ ꯕꯦꯛꯇꯦꯔꯤꯌꯥ ꯑꯣꯏꯔꯣ ꯃꯈꯩꯗ ꯂꯣꯏꯅ ꯐꯥꯏꯠ ꯇꯧꯒꯅꯦꯕ꯫ ꯂꯣꯏꯅ ꯐꯥꯏꯠ ꯇꯧꯔꯒ ꯍꯥꯠꯇꯣꯛꯀꯅꯤ꯫ ꯑꯗꯨꯒ ꯑꯩꯈꯣꯏꯒꯤ ꯍꯛꯆꯥꯡꯁꯦ, ꯑꯩꯈꯣꯏꯅ ꯗꯤꯐꯦꯟꯁ ꯁꯤꯁꯇꯦꯝ, ꯏꯁꯣꯔꯅ ꯁꯦꯝꯕꯤꯈ꯭ꯔꯕ ꯏꯃ꯭ꯌꯨꯟ ꯁꯤꯁꯇꯦꯝꯁꯦ, ꯗꯤꯐꯦꯟꯁ ꯁꯤꯁꯇꯦꯝꯁꯦ ꯃꯁꯤꯅ ꯀꯜꯂꯒ ꯍꯥꯏꯔꯤꯕ ꯉꯩꯁꯤꯡꯗꯣ ꯍꯥꯠꯇꯣꯛꯑꯒ ꯑꯩꯈꯣꯏꯒꯤ ꯑꯅꯥꯕꯁꯦ ꯐꯍꯟꯕ ꯉꯝꯒꯅꯤ꯫ ꯑꯗꯨꯅ ꯏꯃ꯭ꯌꯨꯟ ꯁ꯭ꯇ꯭ꯔꯣꯡ ꯑꯣꯏꯕ ꯃꯤꯗ ꯍꯥꯏꯔꯤꯕ ꯀꯣꯚꯤꯗ-19ꯅ ꯆꯪꯕ ꯇꯥꯔꯒꯁꯨ ꯃꯁꯤ ꯏꯔꯥꯏ ꯂꯥꯏꯅ ꯃꯥꯅ ꯑꯣꯚꯔꯀꯝ ꯇꯧꯕ ꯉꯝꯒꯅꯦꯕ꯫ ꯑꯗꯨꯒꯤꯗꯃꯛ ꯑꯩꯈꯣꯏꯅ ꯏꯃ꯭ꯌꯨꯟ ꯁꯤꯁꯇꯦꯝꯁꯦ ꯀꯜꯍꯟꯕ ꯍꯥꯏꯕꯁꯦ, ꯏꯆꯤꯟ ꯏꯅꯥꯎꯁꯥ, ꯌꯥꯝꯅ ꯃꯔꯨ ꯑꯣꯏ꯫ ꯑꯗꯨꯅ ꯃꯁꯤ ꯀꯟꯅꯤꯡꯉꯥꯏꯒꯤꯗꯃꯛ ꯑꯩꯅ ꯍꯧꯖꯤꯛ ꯍꯥꯏꯈ꯭ꯔꯤꯕꯁꯤꯡꯗꯣ, ꯚꯤꯇꯥꯃꯤꯟ ꯑꯦ, ꯈ꯭ꯋꯥꯏꯗꯒꯤ ꯚꯤꯇꯥꯃꯤꯟ ꯑꯦ ꯌꯥꯎꯕ ꯄꯣꯠꯁꯛꯇꯤ ꯀꯩꯅꯣ? ꯀꯦꯔꯣꯠꯅꯦꯕ꯫ ꯑꯩꯈꯣꯏꯅ ꯒꯖꯔ ꯍꯥꯏꯕꯁꯦ, ꯃꯁꯤꯅ ꯈ꯭ꯋꯥꯏꯗꯒꯤ ꯚꯤꯇꯥꯃꯤꯟ ꯑꯦ ꯌꯥꯎꯕ ꯄꯣꯠꯁꯛꯅꯤ ꯃꯁꯤ꯫ ꯑꯗꯨꯒ ꯑꯩꯈꯣꯏꯅ ꯈꯥꯃꯦꯟ ꯑꯁꯤꯟꯕꯗꯁꯨ ꯌꯥꯎꯋꯦ꯫ ꯑꯗꯨꯒ ꯒꯖꯔꯗ ꯌꯥꯎꯕꯁꯤ 2813, ꯑꯗꯨꯅ ꯃꯥꯏꯀ꯭ꯔꯣꯒ꯭ꯔꯥꯝ ꯍꯥꯏꯕꯁꯦ ꯃꯉꯣꯟꯗ ꯌꯥꯎꯋꯦ꯫ ꯑꯗꯨꯒ ꯇꯣꯃꯦꯇꯣꯗꯅ 62 ꯃꯥꯏꯀ꯭ꯔꯣꯒ꯭ꯔꯥꯝ ꯌꯥꯎꯋꯦ꯫ ꯍꯥꯏꯔꯤꯕꯁꯤꯡꯁꯦ, ꯑꯗꯨꯒ ꯑꯝꯂꯥ, ꯑꯩꯈꯣꯏꯅ ꯍꯩꯀ꯭ꯔꯨ, ꯑꯗꯨꯒ ꯑꯁꯪꯕ ꯃꯅꯥ ꯃꯁꯤꯡꯁꯤꯡ ꯑꯁꯤꯗ ꯑꯩꯈꯣꯏꯅ ꯑꯁꯪꯕ ꯃꯅꯥ ꯃꯁꯤꯡꯁꯤꯡ, ꯚꯤꯇꯥꯃꯤꯟ ꯑꯦ ꯑꯁꯤ ꯌꯥꯎꯋꯤ꯫ ꯑꯗꯨꯅ ꯍꯥꯏꯔꯤꯕꯁꯤꯡꯁꯦ ꯑꯩꯈꯣꯏꯅ ꯆꯥꯕꯤꯕ ꯇꯥꯔꯦ꯫ ꯑꯩꯈꯣꯏꯅ ꯆꯥꯕꯤꯕ ꯇꯥꯔꯦ꯫ ꯑꯗꯨꯒ ꯑꯃꯨꯛ ꯌꯦꯡꯁꯤ, ꯚꯤꯇꯥꯃꯤꯟ ꯁꯤ꯫ ꯚꯤꯇꯥꯃꯤꯟ ꯁꯤ ꯍꯥꯏꯁꯤꯒꯤ ꯔꯤꯆ ꯁꯣꯔꯁꯁꯤꯡꯁꯦ ꯁꯥꯏꯇ꯭ꯔꯁ ꯐ꯭ꯔꯨꯠꯁ꯫ ꯁꯥꯏꯇ꯭ꯔꯁ ꯐ꯭ꯔꯨꯠꯁ ꯍꯥꯏꯕ ꯃꯇꯝꯗ ꯑꯩꯈꯣꯏꯅ ꯆꯝꯄ꯭ꯔꯥ ꯀꯣꯝꯂꯥ ꯍꯥꯏꯔꯤꯕ, ꯆꯝꯄ꯭ꯔꯥ ꯀꯣꯝꯂꯥ, ꯂꯦꯃꯟ ꯍꯥꯏꯔꯤꯕꯁꯤꯡ ꯑꯁꯦ ꯃꯁꯤꯗ ꯌꯥꯝ ꯌꯥꯝ ꯌꯥꯎꯋꯦ꯫ ꯑꯗꯨꯕꯨ ꯃꯁꯤꯗꯒꯤ ꯍꯦꯟꯅ ꯌꯥꯎꯕ ꯄꯣꯠꯁꯛ ꯑꯃꯗꯤ ꯑꯩꯈꯣꯏꯅ ꯄꯨꯡꯗꯣꯟ ꯍꯥꯏꯕꯁꯤꯁꯨ ꯚꯤꯇꯥꯃꯤꯟ ꯁꯤ ꯌꯥꯝ ꯃꯔꯥꯡ ꯀꯥꯏ ꯌꯥꯎꯋꯦ, ꯆꯝꯄ꯭ꯔꯥꯗ ꯌꯥꯎꯕꯗꯣ ꯑꯗꯨꯗꯒꯤ꯫ ꯑꯗꯨꯒ ꯍꯩꯀ꯭ꯔꯨ ꯍꯥꯏꯕ ꯑꯁꯤꯗꯁꯨ ꯑꯃꯨꯛ ꯌꯥꯝ ꯌꯥꯎꯔꯦ꯫ ꯃꯁꯤ ꯑꯩꯈꯣꯏꯅ ꯆꯥꯕꯤꯕ ꯇꯥꯏ꯫ ꯃꯁꯤꯒꯤ ꯚꯤꯇꯥꯃꯤꯟ ꯁꯤ ꯍꯥꯏꯕꯁꯦ ꯃꯁꯤ ꯌꯥꯎꯔꯦ꯫ ꯑꯗꯨꯅ ꯍꯥꯏꯔꯤꯕꯁꯤꯡꯁꯤ ꯆꯥꯕꯤ꯫ ꯑꯗꯨꯒ ꯕ꯭ꯔꯣꯀꯣꯂꯤ ꯍꯥꯏꯔꯤꯕꯁꯤ, ꯀꯤꯋꯤ ꯍꯥꯏꯔꯤꯕꯁꯤꯡꯗꯨ ꯌꯥꯎꯋꯤ꯫ ꯑꯗꯨꯕꯨ ꯏꯆꯤꯟ ꯏꯅꯥꯎꯁꯦ, ꯑꯩꯈꯣꯏꯅ ꯀꯔꯤꯒꯤ ꯋꯥꯒꯅꯤ? ꯑꯩꯈꯣꯏ ꯃꯅꯤꯄꯨꯔꯗ ꯑꯁꯨꯛꯀꯤ ꯃꯇꯤꯛ ꯃꯔꯥꯡ ꯀꯥꯏꯅ ꯑꯩꯈꯣꯏ ꯒꯖꯔ ꯐꯪꯉꯤ, ꯑꯩꯈꯣꯏꯅ ꯒꯖꯔ ꯐꯪꯉꯤ꯫ ꯑꯗꯨ ꯅꯠꯇ꯭ꯔꯒ ꯚꯤꯇꯥꯃꯤꯟ ꯑꯦ ꯌꯥꯎꯕ ꯆꯤꯟꯖꯥꯛꯁꯤꯡꯁꯦ ꯀꯔꯤ ꯀꯔꯤꯅꯣ ꯍꯥꯏꯕꯗꯨ ꯅꯈꯣꯏꯅ ꯊꯤꯗꯣꯛꯄꯤꯔꯣ꯫ ꯒꯖꯔ ꯐꯪꯉꯤ꯫ ꯑꯗꯒꯤ ꯍꯩꯒ꯭ꯔꯨ ꯍꯥꯏꯕꯁꯤꯗꯤ ꯂꯣꯏꯅ ꯏꯍꯣꯡ ꯍꯣꯡꯕ ꯀꯧꯇꯥꯗ ꯂꯨꯄꯥ 20 ꯈꯛ ꯄꯤꯕꯅꯤ꯫ ꯑꯩꯈꯣꯏꯅ ꯃꯁꯤ ꯆꯥꯕ ꯌꯥꯏ꯫ ꯑꯩꯈꯣꯏꯅ ꯅꯨꯡꯇꯤꯒꯤ ꯅꯠꯇ꯭ꯔꯒ ꯑꯩꯈꯣꯏꯅ ꯏꯁꯤꯡꯗ, ꯃꯁꯤꯒꯤ ꯑꯐꯕ ꯏꯁꯤꯡꯗ ꯊꯨꯝ ꯈꯔ ꯍꯥꯞꯄꯒ ꯇꯤꯡꯉꯨ꯫ ꯇꯤꯡꯉ ꯊꯝꯃꯒ ꯑꯩꯈꯣꯏꯅ ꯅꯨꯡꯇꯤꯒꯤ ꯆꯥꯔꯁꯨ ꯌꯥꯏ꯫ ꯑꯗꯨꯒ ꯃꯁꯤꯅ ꯍꯞꯇꯥꯃꯨꯛ ꯇꯤꯡꯉ ꯊꯝꯃꯀꯥꯟꯗ ꯑꯩꯈꯣꯏꯅ ꯂꯧꯊꯣꯛꯑꯒ ꯅꯨꯃꯤꯠ ꯅꯤꯅꯤꯗ ꯀꯪꯍꯜꯂꯅꯤ, ꯀꯪꯉꯒ ꯀꯧꯇꯥꯗ ꯍꯥꯞꯆꯤꯜꯂꯒ ꯑꯩꯈꯣꯏꯅ ꯅꯨꯡꯇꯤꯒꯤ ꯑꯗꯨꯝ ꯆꯥꯕ ꯌꯥꯔꯦ꯫ ꯃꯁꯤ ꯚꯤꯇꯥꯃꯤꯟ ꯁꯤ, ꯃꯁꯤ ꯆꯥꯔꯕ ꯑꯗꯨꯗꯤ ꯑꯩꯈꯣꯏ ꯄꯥꯡꯒꯜ ꯀꯜꯂꯦ꯫ ꯚꯤꯇꯥꯃꯤꯟ ꯏ, ꯏꯒꯤ ꯁꯣꯔꯁꯁꯦ ꯁꯟꯐ꯭ꯂꯥꯋꯔ ꯑꯣꯏꯜ ꯌꯥꯎꯋꯦ, ꯋꯤꯠ ꯖꯥꯔꯝ, ꯑꯩꯈꯣꯏꯅ ꯒꯦꯍꯨꯒꯤ ꯃꯄꯥꯟ ꯊꯪꯕ ꯀꯨꯔꯣꯟꯕꯥꯟ ꯑꯁꯤꯗꯁꯨ ꯑꯩꯈꯣꯏꯅ ꯌꯥꯎꯋꯤ, ꯃꯔꯨꯑꯣꯏꯅ ꯕ꯭ꯔꯨꯀꯣꯂꯤ, ꯀꯣꯕꯤ ꯂꯩ ꯑꯁꯪꯕ, ꯑꯗꯨꯒ ꯀꯦꯕꯦꯖ ꯍꯥꯏꯕꯁꯤꯗꯁꯨ ꯍꯥꯏꯔꯤꯕ ꯚꯤꯇꯥꯃꯤꯟ ꯏꯁꯦ ꯃꯔꯥꯡ ꯀꯥꯏꯅ ꯌꯥꯎꯋꯤ꯫ ꯑꯗꯨꯅ ꯍꯥꯏꯔꯤꯕ ꯆꯤꯟꯖꯥꯛꯁꯤꯡ ꯑꯁꯤ ꯏꯆꯤꯟ ꯏꯅꯥꯎꯁꯤꯡ ꯑꯩꯈꯣꯏꯅ ꯅꯨꯡꯇꯤꯒꯤ ꯆꯥꯕꯤꯕ ꯇꯥꯔꯦ꯫ ꯃꯗꯨ ꯑꯣꯏꯇꯥꯔꯗꯤ ꯑꯩꯈꯣꯏꯒꯤ ꯏꯃ꯭ꯌꯨꯟ ꯁꯤꯁꯇꯦꯝꯁꯦ ꯑꯁꯨꯛꯀꯤ ꯃꯇꯤꯛ ꯐꯒꯅꯤ꯫ ꯑꯗꯨꯒ ꯑꯥꯏꯔꯟ ꯌꯥꯎꯕ ꯆꯤꯟꯖꯥꯛꯇꯤ ꯐꯦꯅꯒ꯭ꯔꯤꯛ, ꯃꯤꯊꯤ ꯍꯥꯏꯔꯤꯕꯁꯦ, ꯑꯗꯨꯒ ꯍꯋꯥꯏ ꯃꯨꯁꯣꯔꯤ, ꯅꯨꯡ ꯍꯋꯥꯏ, ꯑꯗꯨꯒ ꯑꯩꯈꯣꯏꯅ ꯌꯦꯟꯗꯦꯝ ꯂꯩꯔꯤꯕꯁꯤꯡꯁꯦ ꯃꯁꯤꯗ ꯌꯥꯝ ꯌꯥꯎꯔꯦ꯫ ꯑꯗꯨꯅ ꯅꯈꯣꯏꯁꯨ ꯈꯔ ꯔꯤꯁꯔꯆ ꯇꯧꯕꯤꯌꯨ꯫ ꯅꯈꯣꯏꯅ ꯑꯥꯏꯔꯟ ꯌꯥꯎꯕ ꯄꯣꯠꯁꯛꯁꯤꯡꯁꯦ ꯀꯔꯤ ꯀꯔꯤꯅꯣ ꯍꯥꯏꯕꯁꯦ ꯃꯁꯤ ꯌꯦꯡꯕꯤꯌꯨ꯫ ꯑꯗꯨꯒ ꯑꯩꯈꯣꯏꯅ ꯁꯦꯂꯦꯅꯤꯌꯝ, ꯑꯗꯨꯒ ꯖꯤꯡ ꯍꯥꯏꯕꯁꯤꯗꯤ ꯀꯩꯗꯧꯕ? ꯍꯩꯀ꯭ꯔꯨꯗ ꯂꯣꯏ ꯌꯥꯎꯔꯦ꯫ ꯑꯗꯨꯒ ꯏꯆꯤꯟ ꯏꯅꯥꯎꯁꯦ ꯑꯩꯈꯣꯏꯅ ꯏꯃ꯭ꯌꯨꯟ ꯁꯤꯁꯇꯦꯝ ꯀꯜꯍꯟꯅꯤꯡꯉꯥꯏꯒꯤꯗꯃꯛ ꯃꯁꯤꯒꯤ ꯃꯆꯥꯛ ꯈꯨꯗꯤꯡꯃꯛꯁꯦ ꯑꯩꯈꯣꯏꯅ ꯌꯥꯎꯕ ꯄꯣꯠꯁꯛꯁꯤꯡꯅꯤ꯫ ꯑꯗꯨꯒ ꯑꯩꯈꯣꯏꯅ ꯑꯁꯤ ꯀꯔꯤ ꯀꯔꯤꯅꯣ ꯍꯥꯏꯕ ꯃꯇꯝꯗ ꯑꯝꯂꯥ ꯍꯥꯏꯕ ꯍꯩꯀ꯭ꯔꯨꯁꯤꯗ ꯐꯖꯅ ꯌꯥꯎꯔꯦ꯫ ꯑꯩꯈꯣꯏꯅ ꯆꯝꯄ꯭ꯔꯥ ꯐꯪꯉꯒꯗꯤ ꯑꯩꯈꯣꯏꯅ ꯆꯝꯄ꯭ꯔꯥ ꯃꯍꯤ ꯑꯩꯈꯣꯏꯅ ꯊꯛꯄ ꯌꯥꯏ꯫ ꯑꯗꯣ ꯑꯩꯅ ꯍꯣꯔꯦꯟ ꯀꯃꯥꯏꯅ ꯍꯤꯗꯥꯛ ꯁꯦꯝꯒꯅꯤ ꯍꯥꯏꯕꯁꯦ ꯑꯩꯈꯣꯏꯅ ꯃꯁꯤ ꯑꯩꯅ ꯑꯗꯨꯝ ꯍꯥꯏꯖꯔꯛꯀꯦ꯫ ꯃꯁꯤ ꯇꯧꯕꯤꯕ ꯇꯥꯔꯦ꯫ ꯑꯗꯨꯒ ꯈ꯭ꯋꯥꯏꯗꯒꯤ ꯐꯕꯗꯤ ꯑꯩꯈꯣꯏꯅ ꯅꯦꯆꯔꯦꯜ ꯑꯦꯟꯇꯤꯕꯥꯌꯣꯇꯤꯛ ꯍꯥꯏꯕꯁꯦ, ꯑꯦꯟꯇꯤꯚꯥꯏꯔꯦꯜ ꯑꯣꯏꯕ ꯄꯣꯠꯁꯛ ꯑꯃꯗꯤ ꯑꯩꯈꯣꯏꯅ ꯏꯔꯥꯏ ꯂꯥꯏꯅ ꯐꯪꯕ, ꯃꯁꯤꯗꯤ ꯆꯅꯝ ꯍꯥꯏꯕꯁꯤꯅꯦꯕ꯫ ꯑꯩꯈꯣꯏꯅ ꯅꯨꯃꯤꯠ ꯈꯨꯗꯤꯡꯒꯤ ꯑꯩꯈꯣꯏꯅ ꯆꯅꯝꯁꯦ ꯑꯌꯨꯛꯇ ꯃꯅꯥ ꯑꯍꯨꯝ ꯃꯔꯤ ꯆꯥꯕꯤꯔꯣ, ꯅꯨꯡꯊꯤꯟꯗ ꯃꯅꯥ ꯑꯍꯨꯝ ꯃꯔꯤ ꯆꯥꯕꯤꯌꯣ, ꯑꯩꯈꯣꯏ ꯏꯃ꯭ꯌꯨꯟ ꯁꯤꯁꯇꯦꯝ ꯀꯜꯂꯅꯤ꯫ ꯑꯗꯨꯒ ꯖꯤꯟꯖꯔ, ꯁꯤꯡ ꯍꯥꯏꯕꯁꯤꯁꯨ ꯑꯩꯈꯣꯏꯒꯤꯗꯃꯛ ꯕꯦꯁ, ꯑꯩꯈꯣꯏꯅ ꯃꯁꯤꯒꯤ, ꯑꯩꯈꯣꯏꯅ ꯑꯦꯟꯇꯤꯕꯥꯌꯣꯇꯤꯛ, ꯅꯦꯆꯔꯦꯜ ꯑꯦꯟꯇꯤꯕꯥꯌꯣꯇꯤꯛꯅꯤ ꯏꯆꯤꯟ ꯏꯅꯥꯎꯁꯤꯡ꯫ ꯃꯁꯤ ꯂꯦꯝꯅ ꯐꯪꯕꯅꯤ꯫ ꯑꯗꯨꯒ ꯇꯤꯜꯍꯧ ꯍꯥꯏꯕꯁꯤꯁꯨ ꯑꯩꯈꯣꯏꯒꯤꯗꯃꯛꯇꯅꯤ꯫ ꯍꯥꯏꯔꯤꯕꯁꯤꯡꯁꯦ ꯑꯩꯈꯣꯏꯅ ꯆꯥꯕꯤꯕ ꯌꯥꯏ꯫ ꯃꯁꯤ ꯆꯥꯕꯤꯕ ꯇꯥꯔꯒꯗꯤ ꯑꯩꯈꯣꯏꯒꯤ ꯏꯃ꯭ꯌꯨꯟ ꯁꯤꯁꯇꯦꯝ ꯀꯟꯒꯅꯤ꯫ ꯑꯗꯨꯒ ꯃꯁꯤ ꯅꯈꯣꯏꯅ ꯀꯩꯒꯨꯝꯕ ꯅꯈꯣꯏꯅ ꯆꯥꯕ ꯊꯛꯄ ꯍꯩꯅꯗꯕ ꯍꯥꯏꯔꯒꯁꯨ ꯑꯩꯈꯣꯏꯅ ꯆꯅꯝ, ꯁꯤꯡ ꯃꯅꯥꯎ ꯑꯆꯧꯕ ꯑꯃ ꯑꯅꯤꯗꯣ ꯐꯖꯅ ꯁꯨꯒꯥꯏꯔꯣ꯫ ꯁꯨꯒꯥꯏꯔꯀꯥꯟꯗ ꯏꯁꯤꯡꯗ ꯐꯖꯅ ꯐꯨꯠꯄꯤꯔꯣ, ꯈꯔ ꯀꯨꯏꯅ ꯐꯨꯠꯄꯤꯔꯣ꯫ ꯑꯗꯨꯒ ꯃꯗꯨꯗ ꯑꯩꯈꯣꯏꯅ ꯆꯅꯝꯁꯤꯁꯨ ꯍꯥꯞꯆꯤꯟꯕ ꯌꯥꯏ꯫ ꯆꯅꯝꯁꯤꯁꯨ ꯑꯩꯈꯣꯏꯅ ꯃꯄꯨꯝ ꯑꯃꯒꯨꯝꯕ ꯁꯨꯔꯒ ꯍꯥꯞꯄꯤꯔꯣ꯫ ꯑꯗꯨꯒ ꯑꯩꯈꯣꯏꯅ ꯒꯨꯟ ꯃꯔꯨ, ꯑꯩꯈꯣꯏꯅ ꯒꯨꯟ ꯃꯔꯨꯁꯦ ꯃꯉꯥ ꯇꯔꯨꯛ ꯑꯃꯒ ꯁꯨꯔꯒ ꯍꯥꯞꯄꯤꯔꯣ꯫ ꯃꯁꯤ ꯑꯩꯈꯣꯏꯅ ꯐꯖꯅ ꯐꯨꯠꯂꯅꯤ꯫ ꯐꯨꯠꯂꯕ ꯃꯇꯨꯡꯗ ꯀꯩꯗꯧꯒꯦ ꯍꯥꯏꯕ, ꯐꯨꯠꯂꯕ ꯃꯇꯨꯡꯗ ꯑꯩꯈꯣꯏꯅ ꯈꯔ ꯂꯨꯝꯕꯨ ꯂꯨꯝꯕꯨ ꯁꯥꯔꯤꯉꯩ ꯃꯇꯝꯗ ꯉꯝꯃꯒꯗꯤ ꯑꯩꯈꯣꯏꯅ ꯆꯝꯄ꯭ꯔꯥ, ꯆꯝꯄ꯭ꯔꯥ ꯃꯍꯤꯒꯨꯝꯕꯁꯦ ꯑꯩꯈꯣꯏꯅ ꯈꯔ ꯁꯨꯝꯖꯤꯜꯂꯣ꯫ ꯆꯝꯄ꯭ꯔꯥ ꯃꯍꯤ ꯂꯩꯇ꯭ꯔꯒꯅ ꯑꯩꯈꯣꯏꯅ ꯚꯤꯇꯥꯃꯤꯟ ꯁꯤꯒꯤ ꯁꯣꯔꯁ ꯑꯣꯏꯔꯤꯕ ꯂꯤꯝꯁꯤꯁꯦ ꯒꯨꯂꯤ ꯑꯃꯒꯨꯝꯕ ꯑꯗꯨꯃꯥꯏꯅ ꯊꯥꯗꯕꯤꯔꯣ꯫ ꯑꯗꯨꯒ ꯑꯩꯈꯣꯏ ꯂꯨꯝꯕꯨ ꯂꯨꯝꯕꯨ ꯁꯥꯅ ꯑꯌꯨꯛꯇ ꯒꯤꯂꯥꯁ ꯇꯪꯈꯥꯏꯒꯨꯝꯕ ꯑꯃ ꯊꯛꯄꯤꯔꯣ꯫ ꯅꯨꯡꯊꯤꯟꯗ, ꯅꯨꯡꯗꯥꯡꯗ ꯑꯁꯨꯃꯥꯏꯅ ꯅꯨꯃꯤꯠ ꯈꯨꯗꯤꯡꯒꯤ ꯊꯛꯇꯨꯅ ꯂꯩꯔꯕ ꯑꯗꯨ ꯑꯣꯏꯗꯤ ꯐꯒꯅꯤ꯫ ꯑꯗꯨꯒ ꯑꯆꯝꯕ ꯃꯅꯥ ꯃꯁꯤꯡ, ꯎꯍꯩ ꯋꯥꯍꯩꯁꯦ ꯌꯥꯝ ꯆꯥꯒꯗꯕꯅꯤ꯫ ꯑꯩꯈꯣꯏꯅ ꯅꯨꯡꯇꯤꯒꯤ ꯑꯁꯪꯕ ꯎꯍꯩ ꯋꯥꯍꯩꯁꯤꯡꯁꯦ ꯑꯩꯈꯣꯏꯅ ꯌꯥꯝ ꯆꯥꯔꯕ ꯑꯗꯨ ꯑꯣꯏꯗꯤ ꯁꯨꯡꯅꯥ ꯅꯥꯅꯤꯡꯉꯥꯏ ꯂꯩꯇꯦ꯫ ꯑꯗꯨꯒ ꯑꯩꯈꯣꯏꯅ ꯀꯥꯎꯔꯣꯏꯗꯕ ꯑꯃꯅ, ꯑꯩꯈꯣꯏꯒꯤ ꯏꯁꯤꯅ ꯁꯦꯡꯉꯤꯕ ꯃꯈꯩꯗꯤ ꯑꯦꯅꯤ ꯗꯤꯖꯤꯖ ꯑꯃꯅ ꯑꯩꯈꯣꯏꯗ ꯁꯨꯡꯆꯪ ꯆꯪꯕ ꯉꯝꯃꯣꯏ꯫ ꯑꯗꯨꯅ ꯑꯩꯈꯣꯏꯅ ꯏ ꯁꯦꯡꯒꯦ ꯍꯥꯏꯇꯥꯔꯒꯗꯤ ꯑꯩꯈꯣꯏꯅ ꯀꯩꯗꯧꯕ ꯇꯥꯏ ꯍꯥꯏꯕꯁꯦ ꯑꯩꯈꯣꯏꯅ ꯌꯦꯡꯕ ꯌꯥꯏ꯫ ꯑꯗꯨꯒ ꯍꯧꯖꯤꯛ ꯑꯩꯈꯣꯏꯅ ꯌꯥꯝꯅ ꯏꯄꯤꯗꯦꯃꯤꯛ ꯑꯣꯏꯔꯤꯉꯩ ꯃꯅꯨꯡꯗ ꯑꯩꯈꯣꯏꯅ ꯊꯥꯗꯣꯛꯀꯗꯕ ꯆꯤꯟꯖꯥꯛ ꯈꯔꯗꯤ ꯅꯤꯁꯥ ꯄꯨꯁꯥ ꯂꯣꯏ ꯊꯥꯗꯣꯛꯄꯤꯔꯣ ꯏꯆꯤꯟ ꯏꯅꯥꯎꯁꯤꯡ꯫ ꯀ꯭ꯋꯥ ꯆꯥꯕ, ꯖꯔꯗꯥ ꯆꯥꯕ ꯑꯁꯤꯅꯆꯤꯡꯕꯁꯦ ꯏꯁꯣꯔꯅ ꯌꯥꯗꯦ꯫ ꯑꯗꯨ ꯃꯁꯤꯁꯨ ꯆꯥꯔꯒ, ꯒꯨꯂꯤ ꯆꯥꯔꯒ ꯐꯒꯅꯤ ꯍꯥꯏꯕ ꯋꯥꯈꯜꯗꯨꯗꯤ ꯇꯣꯛꯄꯤꯔꯣ꯫ ꯑꯗꯣ ꯃꯁꯤ ꯂꯣꯏꯅ ꯊꯥꯗꯣꯛꯄꯤꯔꯣ꯫ ꯑꯗꯨꯒ ꯈ꯭ꯋꯥꯏꯗꯒꯤ ꯐꯠꯇꯕ ꯆꯤꯟꯖꯥꯛ ꯑꯃꯗꯤ ꯀꯩꯅꯣ ꯍꯥꯏꯕ ꯃꯇꯝꯗ ꯆꯤꯅꯤ꯫ ꯆꯤꯅꯤ ꯑꯉꯧꯕ ꯍꯥꯏꯕꯁꯦ ꯈ꯭ꯋꯥꯏꯗꯒꯤ ꯐꯠꯇꯕꯅꯦ꯫ ꯃꯁꯤ ꯌꯥꯔꯤꯉꯩꯗꯤ ꯃꯁꯤ ꯌꯥꯎꯕ ꯆꯤꯟꯖꯥꯛ ꯃꯈꯩꯁꯦ ꯂꯣꯏꯅ ꯇꯣꯛꯄꯤꯔꯣ꯫ ꯕꯤꯁꯀꯨꯠ ꯑꯗꯨ ꯑꯗꯥ ꯍꯥꯏꯕꯁꯦ, ꯃꯁꯤꯅ ꯑꯩꯈꯣꯏ ꯍꯛꯆꯥꯡꯗ ꯌꯥꯎꯕ ꯚꯤꯇꯥꯃꯤꯟ, ꯀꯦꯜꯁꯤꯌꯝ ꯑꯁꯤꯅꯆꯤꯡꯕꯁꯤꯡꯁꯦ ꯂꯣꯏꯅ ꯂꯧꯊꯣꯛꯈ꯭ꯔꯅꯤ꯫ ꯑꯗꯨꯒ ꯆꯤꯅꯤ ꯌꯥꯝꯅ ꯆꯥꯔꯤꯉꯩ, ꯆꯥ ꯌꯥꯝ ꯊꯛꯏꯉꯩ ꯀꯩꯗꯧꯕ ꯃꯇꯝꯗ ꯃꯁꯤꯅ ꯑꯩꯈꯣꯏꯒꯤ ꯍꯛꯆꯥꯡꯁꯤꯅ, ꯑꯩꯈꯣꯏꯒꯤ ꯏꯃ꯭ꯌꯨꯟ ꯁꯤꯁꯇꯦꯝꯁꯤꯅ ꯃꯍꯤ ꯍꯥꯠꯇꯣꯛꯄ ꯉꯝꯕꯒꯤ ꯄꯥꯡꯒꯜꯁꯦ ꯑꯁꯨꯛꯀꯤ ꯃꯇꯤꯛ ꯍꯟꯊꯩ꯫ ꯑꯩꯈꯣꯏꯅ ꯅꯣꯡꯃꯗ ꯆꯤꯅꯤ ꯆꯥꯃꯁ ꯑꯩꯈꯣꯏꯅ 10ꯃꯨꯛ ꯆꯥꯔꯕ, 10ꯃꯨꯛ ꯆꯥꯕ ꯃꯇꯝꯗ ꯑꯩꯈꯣꯏꯒꯤ ꯍꯛꯆꯥꯡꯅ ꯃꯍꯤ ꯍꯥꯠꯄ ꯉꯝꯕꯒꯤ ꯄꯥꯡꯒꯜ ꯑꯁꯨꯛꯀꯤ ꯃꯇꯤꯛ ꯍꯟꯊꯔꯦ꯫ ꯑꯗꯨꯅ ꯌꯥꯔꯤꯉꯩꯗꯤ ꯆꯤꯅꯤ ꯍꯥꯏꯕ ꯖꯥꯠꯁꯦ, ꯆꯤꯅꯤ ꯑꯉꯧꯕ ꯍꯥꯏꯕ ꯖꯥꯠꯁꯦ, ꯃꯁꯤ ꯂꯣꯏꯅ ꯊꯥꯗꯣꯛꯄꯤꯔꯣ꯫ ꯑꯗꯨꯅ ꯅꯈꯣꯏꯅ ꯆꯥꯅꯤꯡꯕ ꯇꯥꯔꯁꯨ ꯑꯉꯥꯡꯕ ꯅꯠꯇ꯭ꯔꯒ ꯑꯩꯈꯣꯏꯅ ꯅꯦꯆꯔꯦꯜ ꯐ꯭ꯔꯨꯠꯁꯤꯡꯗ ꯌꯥꯎꯕꯁꯤꯡꯁꯦ ꯑꯩꯈꯣꯏꯅ ꯆꯥꯕꯤꯌꯨ꯫ ꯌꯥꯔꯒꯗꯤ ꯑꯩꯈꯣꯏꯅ ꯁꯥ ꯆꯥꯕꯁꯤꯁꯨ ꯑꯩꯈꯣꯏꯅ ꯊꯥꯗꯣꯛꯄꯤꯌꯨ ꯍꯥꯏꯕꯁꯤꯅꯤ꯫ ꯃꯁꯤ ꯁꯥ ꯆꯥꯕ ꯍꯥꯏꯁꯤꯅ ꯀꯩꯗꯧꯕ? ꯑꯩꯈꯣꯏꯒꯤ ꯏꯁꯦ ꯑꯁꯨꯛꯀꯤ ꯃꯇꯤꯛ ꯁꯦꯡꯍꯟꯗꯦ, ꯏꯆꯤꯟ ꯏꯅꯥꯎꯁꯤꯡ꯫ ꯏꯅ ꯁꯦꯡꯂꯤꯉꯩ, ꯑꯩꯈꯣꯏꯅ ꯏꯃ꯭ꯌꯨꯟ ꯁꯤꯁꯇꯦꯝꯅ ꯀꯜꯂꯤꯉꯩ, ꯑꯩꯈꯣꯏꯗ ꯂꯥꯏꯅꯥ ꯑꯁꯤꯅ ꯅꯥꯍꯟꯕ ꯁꯨꯡꯉꯝ ꯉꯝꯃꯣꯏ꯫ ꯀꯔꯤꯒꯨꯝꯕ ꯑꯩꯈꯣꯏꯗ ꯆꯪꯈ꯭ꯔꯁꯨ, ꯃꯁꯤꯅ ꯑꯩꯈꯣꯏꯒꯤ ꯄꯨꯟꯁꯤ ꯂꯧꯍꯟꯕ ꯉꯝꯃꯣꯏ꯫ ꯃꯊꯟꯇ ꯑꯗꯨꯝ ꯃꯁꯤꯅ ꯐꯍꯟꯕ ꯉꯝꯒꯅꯤ꯫ ꯅꯥꯔꯤꯉꯩ ꯃꯅꯨꯡꯗ ꯍꯥꯏꯔꯤꯕ ꯑꯩꯅ ꯍꯥꯏꯈꯤꯕ ꯄ꯭ꯔꯦꯁꯀ꯭ꯔꯤꯞꯁꯟꯁꯦ ꯑꯩꯈꯣꯏꯅ ꯐꯖꯅ ꯗꯣꯁ ꯋꯥꯡꯅ, ꯑꯩꯈꯣꯏꯅ ꯚꯤꯇꯥꯃꯤꯟ ꯁꯤꯁꯦ ꯃꯔꯥꯡ ꯀꯥꯏꯅ ꯗꯣꯁ ꯋꯥꯡꯅ ꯆꯥꯕꯤꯔꯕ, vitamin A, vitamin C, vitamin E ꯌꯥꯎꯕꯁꯦ, ꯑꯗꯨ ꯉꯁꯥꯏꯒꯤ ꯇ꯭ꯔꯦꯁ ꯃꯤꯅꯔꯦꯜ ꯑꯥꯏꯔꯟꯒꯨꯝꯕ ꯑꯁꯤꯅꯆꯤꯡꯕꯁꯤꯡꯁꯦ ꯆꯥꯕꯤꯕ ꯇꯥꯔꯒꯗꯤ ꯃꯁꯤꯒꯤ ꯂꯥꯏꯅꯥ ꯑꯁꯤꯅ ꯑꯩꯈꯣꯏꯗ ꯀꯔꯤꯁꯨ ꯁꯣꯟꯕ ꯉꯝꯃꯣꯏ꯫ ꯃꯁꯤ ꯏꯁꯣꯔꯅ ꯑꯩꯈꯣꯏꯒꯤꯗꯃꯛ ꯄꯤꯕꯤꯈ꯭ꯔꯕ ꯑꯩꯈꯣꯏꯒꯤ ꯀꯩꯅꯣꯅꯤ꯫ ꯑꯗꯨꯅ 1918ꯗꯁꯨ ꯑꯩꯈꯣꯏꯅ ꯁ꯭ꯄꯦꯟꯒꯨꯝꯕꯗ ꯏꯁꯣꯔꯒꯤ ꯃꯤꯁꯤꯡꯗ ꯏꯄꯤꯗꯦꯃꯤꯛ ꯑꯃ, ꯐ꯭ꯂꯨꯒꯤ ꯏꯄꯤꯗꯦꯃꯤꯛ ꯑꯃ ꯊꯣꯛꯄ ꯃꯇꯝꯗ ꯏꯁꯣꯔꯒꯤ ꯃꯤꯁꯤꯡ ꯑꯁꯤꯅ ꯃꯁꯤꯒꯤ ꯂꯥꯏꯌꯦꯡ ꯏꯔꯥꯏ ꯂꯥꯏꯅ ꯃꯥꯏꯊꯤꯕ ꯉꯝꯃꯤ꯫ ꯑꯗꯨꯒ ꯈ꯭ꯋꯥꯏꯗꯒꯤ ꯐꯕ ꯑꯃꯗꯤ ꯍꯥꯏꯗ꯭ꯔꯣꯊꯦꯔꯥꯄꯤ, ꯏꯁꯤꯡꯒꯤ ꯂꯥꯏꯌꯦꯡ ꯍꯥꯏꯕꯁꯦ ꯃꯁꯤ ꯌꯥꯝ ꯐꯩ꯫ ꯍꯥꯏꯔꯤꯕ ꯃꯍꯤꯛ ꯑꯁꯤꯅ 56 ꯗꯤꯒ꯭ꯔꯤ ꯁꯦꯜꯁꯤꯌꯁꯇ ꯍꯥꯏꯔꯤꯕ ꯃꯍꯤꯛꯁꯦ ꯍꯤꯡꯕ ꯉꯝꯗꯦ꯫ ꯑꯗꯨꯅ ꯈ꯭ꯋꯥꯏꯗꯒꯤ ꯐꯕꯗꯤ ꯑꯩꯈꯣꯏꯅ ꯇꯔꯨ ꯇꯅꯥꯟꯅ ꯑꯌꯨꯛ ꯉꯟꯇꯥ ꯍꯧꯔꯛꯄ ꯃꯇꯝꯗ ꯏꯁꯤꯡ, ꯑꯩꯈꯣꯏꯒꯤ ꯑꯏꯪꯕ ꯏꯁꯤꯡ ꯑꯁꯤꯅ ꯑꯩꯈꯣꯏꯅ ꯏꯔꯨꯖꯊꯣꯛꯄ ꯇꯥꯔꯒꯗꯤ ꯅꯨꯃꯤꯠꯇꯨꯒꯤ ꯍꯛꯆꯥꯡꯒꯤ ꯇꯦꯝꯄꯔꯦꯆꯔꯁꯦ ꯋꯥꯔꯝ ꯑꯣꯏꯅ ꯊꯝꯕ ꯉꯝꯒꯅꯤ꯫ ꯃꯁꯤ ꯌꯥꯝ ꯐꯩ꯫ ꯑꯗꯨꯒ ꯅꯠꯇ꯭ꯔꯒꯅ ꯑꯩꯈꯣꯏꯅ ꯏꯁꯤꯡ ꯑꯁꯥꯕꯁꯤꯅ ꯑꯩꯈꯣꯏꯅ ꯃꯤꯅꯤꯠ 3ꯒꯨꯝꯕ ꯑꯩꯈꯣꯏꯁꯦ ꯏꯔꯨꯖꯊꯣꯛꯄꯤꯔꯕ, ꯃꯤꯅꯤꯠ 3ꯒꯨꯝꯕꯁꯦ ꯑꯩꯈꯣꯏꯅ ꯏꯔꯨꯖꯊꯣꯛꯄꯤꯔꯕ ꯃꯇꯨꯡꯗ ꯑꯏꯪꯕ ꯑꯁꯤꯅ ꯃꯤꯅꯤꯠ 1 ꯏꯔꯨꯖꯊꯣꯛꯄꯤꯔꯒ ꯅꯣꯡꯃꯗ ꯑꯌꯨꯛꯇ ꯑꯃ, ꯅꯨꯡꯊꯤꯟꯗ ꯑꯃ ꯇꯧꯔꯕ, ꯃꯗꯨ ꯑꯣꯏꯇꯥꯔꯒꯗꯤ ꯀꯩꯗꯧꯕ, ꯃꯁꯤꯒꯤ ꯂꯥꯏꯅꯥ ꯑꯁꯤꯗꯒꯤ ꯌꯥꯝꯅ ꯄ꯭ꯔꯣꯇꯦꯛ ꯇꯧꯕ ꯉꯝꯒꯅꯤ꯫ ꯑꯗꯨꯒ ꯅꯠꯇ꯭ꯔꯒꯅ ꯑꯩꯈꯣꯏꯒꯤ ꯃꯥꯏꯒꯤ ꯁꯔꯨꯛꯁꯦ, ꯃꯔꯨꯑꯣꯏꯅ ꯃꯍꯤꯛꯅ ꯆꯪꯉꯤꯕ ꯖꯒꯥꯁꯦ ꯅꯥꯇꯣꯟ, ꯆꯤꯟ, ꯃꯤꯠ ꯑꯁꯤꯒꯤ ꯖꯒꯥꯁꯤꯅꯤ꯫ ꯑꯗꯨꯅ ꯌꯥꯔꯤꯉꯩꯗꯤ ꯍꯥꯏꯔꯤꯕ ꯃꯐꯝꯁꯦ ꯑꯩꯈꯣꯏꯅ ꯁ꯭ꯇꯤꯝ ꯏꯟꯍꯦꯂꯦꯁꯟ, ꯍꯧꯖꯤꯛꯇꯤ ꯌꯥꯝ ꯂꯩꯔꯦ, ꯑꯩꯈꯣꯏꯅ ꯆꯥ ꯂꯣꯟꯕꯒꯅ ꯃꯅꯤꯟ ꯀꯥꯍꯟꯕꯗꯣ, ꯑꯗꯨꯒꯨꯝꯕꯗꯣ ꯑꯩꯈꯣꯏꯅ ꯃꯅꯤꯟ ꯇꯧꯔꯒ ꯑꯩꯈꯣꯏꯒꯤ ꯍꯛꯆꯥꯡꯁꯦ ꯁꯤꯁꯦ ꯑꯩꯈꯣꯏꯅ ꯉꯥꯟꯊꯣꯛꯄ ꯌꯥꯏ꯫ ꯑꯁꯥꯕꯅ ꯃꯤꯅꯤꯠ 3, ꯑꯗꯨꯒ ꯑꯏꯪꯕꯅ ꯃꯤꯅꯤꯠ 1ꯒꯨꯝꯕ ꯃꯥꯏ ꯑꯃꯨꯛ ꯇꯥꯊꯣꯛꯄ, ꯃꯁꯤ ꯑꯅꯤ ꯑꯍꯨꯝꯂꯛ ꯁꯨꯃꯥꯏꯅ ꯅꯣꯡꯃꯗ ꯇꯧꯕꯤꯕ ꯇꯥꯔꯒꯗꯤ ꯍꯥꯏꯔꯤꯕ ꯂꯥꯏꯅꯥ ꯑꯁꯤꯗꯒꯤ ꯏꯔꯥꯏ ꯂꯥꯏꯅ ꯉꯥꯛꯊꯣꯛꯄ ꯉꯝꯒꯅꯤ꯫ ꯄꯩꯁꯥ ꯁꯨꯡꯆꯪ ꯆꯪꯗꯅ ꯃꯁꯤ ꯏꯁꯣꯔꯅ ꯄꯤꯕꯤꯈ꯭ꯔꯕꯅꯤ꯫ ꯃꯁꯤ ꯅꯈꯣꯏꯅ ꯊꯥꯖꯔꯒ ꯆꯥꯡꯌꯦꯡꯕꯤꯌꯨ꯫ ꯑꯩꯈꯣꯏꯅ ꯂꯣꯛ ꯊꯨꯡꯕ ꯃꯇꯝꯗ ꯑꯩꯁꯨ ꯍꯥꯏꯔꯤꯕ ꯑꯩꯅ ꯍꯧꯖꯤꯛ ꯄꯤꯈ꯭ꯔꯕ ꯍꯤꯗꯥꯛꯁꯤꯡ ꯑꯁꯤ ꯈꯛꯇꯅ ꯑꯩꯈꯣꯏ ꯁꯤꯖꯤꯟꯅꯕ, ꯗꯣꯛꯇꯔꯒꯤ ꯍꯤꯗꯥꯛ ꯂꯥꯡꯊꯛ ꯑꯩꯈꯣꯏ ꯁꯨꯡꯆꯩ ꯁꯤꯖꯤꯟꯅꯗꯦ꯫ ꯂꯣꯛ ꯊꯨꯡꯕꯒꯤꯗꯃꯛ, ꯐꯤꯚꯔ ꯇꯧꯕꯒꯤ ꯂꯣꯛ ꯊꯨꯡꯕ, ꯑꯗꯨꯒ ꯑꯗꯩ ꯀꯣꯛ ꯆꯤꯛꯄ ꯈꯪꯗꯦ, ꯑꯁꯤꯅꯆꯤꯡꯕꯁꯤꯡꯁꯦ ꯑꯩꯈꯣꯏꯅ ꯍꯥꯏꯔꯤꯕꯁꯤꯅꯦ꯫ ꯑꯩꯈꯣꯏꯅ ꯆꯝꯄ꯭ꯔꯥ ꯍꯥꯏꯕꯁꯤ ꯌꯥꯝ ꯐꯩ, ꯚꯤꯇꯥꯃꯤꯟ ꯁꯤꯅꯤ꯫ ꯑꯗꯣ ꯆꯝꯄ꯭ꯔꯥ ꯃꯍꯤ ꯊꯛꯄ ꯍꯥꯏꯕꯁꯤꯅ ꯐꯩ꯫ ꯑꯗꯨꯒ ꯑꯩꯅ ꯑꯔꯣꯏꯕꯗ ꯍꯥꯏꯖꯒꯦ, ꯀꯃꯥꯏꯅ ꯇꯧꯔꯒ ꯑꯩꯈꯣꯏꯒꯤ ꯏꯁꯦ ꯁꯦꯡꯍꯟꯒꯗꯒꯦ ꯍꯥꯏꯕꯁꯦ, ꯃꯁꯤꯒꯤ ꯃꯔꯝꯗ ꯑꯩꯈꯣꯏꯅ ꯍꯥꯏꯖꯒꯦ꯫ ꯏ ꯁꯦꯡꯍꯟꯒꯦ ꯍꯥꯏ ꯇꯥꯔꯒꯗꯤ ꯏ ꯁꯦꯝꯕꯗ ꯌꯥꯎꯔꯤꯕ ꯃꯆꯥꯛꯁꯤꯡ ꯑꯁꯦ ꯑꯩꯈꯣꯏꯅ ꯆꯥꯕ ꯇꯥꯏ꯫ ꯑꯗꯩ ꯚꯤꯇꯥꯃꯤꯟ B6, B12, folic acid, ꯑꯗꯨꯒ ꯑꯥꯏꯔꯟ ꯍꯥꯏꯔꯤꯕꯁꯤꯡꯁꯦ ꯑꯩꯈꯣꯏꯅ ꯌꯥꯎꯕ ꯆꯤꯟꯖꯥꯛꯁꯤꯡ ꯑꯁꯦ ꯑꯩꯈꯣꯏꯅ ꯅꯨꯡꯇꯤꯒꯤ ꯑꯩꯈꯣꯏꯅ ꯆꯥꯕ ꯇꯥꯔꯦ꯫ ꯑꯗꯨꯒ ꯑꯩꯈꯣꯏꯅ ꯏ ꯁꯦꯡꯒꯦ ꯍꯥꯏ ꯇꯥꯔꯒꯗꯤ ꯑꯩꯈꯣꯏꯅ ꯈ꯭ꯋꯥꯏꯗꯒꯤ ꯐꯕꯁꯦ ꯑꯌꯨꯛꯇ ꯑꯩꯈꯣꯏꯅ ꯏꯁꯤꯡ ꯒ꯭ꯂꯥꯁꯁꯦ ꯐꯖꯅ, ꯏꯁꯤꯡ ꯑꯐꯕ ꯏꯁꯤꯡꯁꯦ ꯒ꯭ꯂꯥꯁ 8ꯁꯦ ꯐꯖꯅ ꯑꯩꯈꯣꯏꯅ ꯃꯆꯤꯠ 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 ꯅꯥꯏꯅ ꯅꯨꯡꯇꯤꯒꯤ ꯏꯁꯤꯡꯁꯦ ꯐꯖꯅ ꯊꯛꯄꯤꯕ, ꯃꯁꯤꯃ ꯌꯥꯝ ꯃꯔꯨ ꯑꯣꯏ꯫ ꯑꯗꯨꯒ ꯉꯝꯃꯒꯗꯤ ꯂꯦꯃꯣꯟ ꯖꯨꯁ, ꯑꯩꯈꯣꯏꯅ ꯆꯝꯄ꯭ꯔꯥ ꯃꯍꯤꯁꯦ ꯑꯩꯈꯣꯏꯅ ꯅꯨꯃꯤꯠ ꯅꯤꯅꯤ ꯍꯨꯝꯅꯤꯁꯦ ꯐꯥꯁꯇꯤꯡ ꯇꯧꯕ, ꯑꯩꯈꯣꯏꯅ ꯐꯖꯅ ꯁꯦꯡꯗꯣꯛꯀꯦ ꯍꯥꯏ ꯇꯥꯔꯗꯤ ꯑꯩꯈꯣꯏꯅ ꯃꯁꯤ ꯐꯥꯁꯇꯤꯡ ꯇꯧꯕ, ꯅꯠꯇ꯭ꯔꯒꯅ ꯏꯁꯤꯡ ꯂꯨꯝꯕꯨ ꯂꯨꯝꯕꯨ ꯁꯥꯕꯗꯨꯗ ꯃꯁꯤ ꯑꯌꯨꯛꯇ, ꯑꯗꯨꯒ ꯅꯨꯡꯊꯤꯟꯗ, ꯅꯨꯡꯗꯥꯡꯗ ꯅꯣꯡꯃꯒꯤ ꯑꯍꯨꯝꯂꯛꯀꯨꯝꯕꯁꯦ ꯁꯨꯃꯥꯏꯅ ꯏꯁꯤꯡ ꯂꯨꯝꯕꯨ ꯂꯨꯝꯕ ꯁꯥꯕꯗ ꯆꯝꯄ꯭ꯔꯥ ꯑꯃꯁꯦ ꯁꯨꯝꯖꯤꯜꯂꯒ ꯁꯨꯝ ꯊꯛꯄ꯫ ꯃꯁꯤꯅ ꯑꯩꯈꯣꯏꯒꯤ ꯍꯛꯆꯥꯡꯗ ꯂꯩꯕ ꯇꯣꯛꯁꯤꯟ ꯃꯈꯩ, ꯐꯠꯇꯕ ꯃꯈꯩ, ꯄꯣꯏꯖꯟ ꯃꯈꯩꯗꯣ ꯂꯣꯏꯅ ꯁꯦꯡꯗꯣꯛꯀꯅꯤ꯫ ꯚꯤꯇꯥꯃꯤꯟ ꯁꯤꯁꯦ ꯑꯦꯟꯇꯤ ꯑꯣꯛꯁꯤꯗꯦꯟꯅꯤ, ꯃꯁꯤꯅ ꯂꯣꯏꯅ ꯁꯦꯡꯗꯣꯛꯀꯅꯤ꯫ ꯃꯁꯤ ꯊꯕꯛ ꯇꯧꯕ ꯌꯥꯏ꯫ ꯉꯝꯃꯒꯗꯤ ꯅꯈꯣꯏꯅ ꯆꯝꯄ꯭ꯔꯥ ꯃꯍꯤꯁꯦ ꯈꯛꯇꯀꯣ, ꯅꯣꯡꯃꯗ ꯒꯤꯂꯥꯁ ꯃꯉꯥ ꯇꯔꯨꯛꯀꯨꯝꯕꯁꯦ, ꯑꯇꯩ ꯑꯝꯇ ꯆꯥꯗꯕꯤꯗ ꯃꯁꯤ ꯈꯛꯇꯪ ꯅꯨꯃꯤꯠ ꯅꯤꯅꯤ ꯍꯨꯝꯅꯤꯒꯨꯝꯕ ꯃꯁꯤ ꯈꯛꯇꯪ ꯐꯥꯁꯇꯤꯡ ꯇꯧꯕ, ꯊꯕꯛ ꯁꯨꯗꯕꯤꯗ, ꯑꯗꯨꯒ ꯑꯗꯨꯒꯤ ꯃꯇꯨꯡꯗ, ꯑꯗꯨꯒ ꯂꯥꯏꯠ ꯃꯤꯜ ꯆꯥꯕ, ꯑꯐꯕ ꯆꯤꯟꯖꯥꯛꯁꯤꯡ ꯆꯥꯕ, ꯑꯗꯨꯒ ꯚꯦꯖꯤꯇꯦꯕꯜ ꯉꯥꯛꯇꯀꯣ, ꯐ꯭ꯔꯨꯏꯠꯀꯨꯝꯕ, ꯐ꯭ꯔꯨꯏꯠ ꯑꯗꯨꯒ ꯚꯦꯖꯤꯇꯦꯕꯜꯒꯨꯝꯕꯁꯦ ꯑꯩꯈꯣꯏꯅ ꯃꯁꯤ ꯉꯥꯛꯇ ꯍꯞꯇꯥꯃꯨꯛ ꯆꯥꯕ, ꯑꯗꯨꯑꯣꯏꯗꯤ ꯑꯩꯈꯣꯏꯒꯤ ꯕ꯭ꯂꯗꯁꯦ ꯑꯁꯨꯛꯀꯤ ꯃꯇꯤꯛ ꯁꯦꯡꯗꯣꯛꯈ꯭ꯔꯅꯤ꯫ ꯏꯆꯤꯟ ꯏꯅꯥꯎꯁꯦ, ꯑꯗꯨꯒ ꯀꯥꯎꯔꯣꯏꯗꯕ ꯑꯃꯅ, ꯃꯅꯥ ꯃꯁꯤꯡꯒ ꯐ꯭ꯔꯨꯏꯠ ꯍꯥꯏꯕꯁꯦ ꯑꯃꯨꯛꯇꯪꯒ ꯆꯥꯃꯤꯟꯅꯕ ꯌꯥꯗꯦ꯫ ꯈꯦꯠꯅꯔ ꯈꯦꯠꯅꯅ ꯍꯧꯖꯤꯛꯅ ꯃꯅꯥ ꯃꯁꯤꯡ ꯆꯥꯕ ꯇꯥꯔꯒꯗꯤ ꯍꯣꯔꯦꯟꯅ ꯎꯍꯩ ꯋꯥꯍꯩꯗꯣ ꯑꯗꯨ ꯑꯗꯨꯃꯥꯏꯅ ꯆꯥꯕꯤꯕ꯫ ꯑꯗꯨꯃꯥꯏꯅ ꯇꯧꯔꯒꯗꯤ ꯑꯩꯈꯣꯏꯅ ꯃꯁꯤꯗꯒꯤ ꯑꯩꯈꯣꯏꯅ ꯉꯥꯛꯊꯣꯛꯄ ꯉꯝꯒꯅꯤ꯫ ꯑꯗꯨꯒ ꯑꯩꯈꯣꯏꯅ ꯒꯖꯔꯅꯦ, ꯑꯗꯨꯒ ꯕꯤꯠꯔꯨꯠ, ꯏꯒꯤ ꯁꯦꯡꯍꯟꯕꯒꯤꯗꯃꯛꯇ ꯕꯤꯠꯔꯨꯠ ꯍꯥꯏꯕꯁꯦ ꯈ꯭ꯋꯥꯏꯗꯒꯤ ꯐꯕ ꯉꯥꯛꯁꯪ ꯉꯥꯡꯕ ꯏꯒꯤ ꯃꯆꯨꯁꯦ, ꯃꯁꯤꯁꯦ ꯑꯩꯈꯣꯏꯅ ꯃꯥꯒꯤ ꯃꯍꯤꯁꯦ, ꯑꯅꯤꯒꯤ ꯃꯍꯤꯁꯦ ꯄꯨꯂꯞ ꯁꯦꯝꯕꯤꯔꯒ ꯑꯩꯈꯣꯏꯅ ꯊꯛꯄ ꯃꯇꯝꯗ ꯀꯩꯗꯧꯕ? ꯃꯁꯤ ꯅꯣꯡꯃꯗ ꯒ꯭ꯂꯥꯁ ꯑꯃ, ꯑꯌꯨꯛꯇ ꯑꯃ, ꯅꯣꯡꯃꯗ ꯒ꯭ꯂꯥꯁ, ꯑꯌꯨꯛꯇ ꯑꯃ, ꯅꯨꯡꯊꯤꯟꯗ ꯑꯃꯒꯨꯝꯕ ꯁꯨꯃꯥꯏꯅ ꯊꯛꯄꯤꯕ ꯇꯥꯔꯗꯤ ꯑꯩꯈꯣꯏꯒꯤ ꯏꯁꯦ ꯑꯁꯨꯛꯀꯤ ꯃꯇꯤꯛ ꯁꯦꯡꯒꯅꯤ ꯍꯥꯏꯕꯁꯤꯅꯤ꯫ ꯑꯗꯨꯒ ꯏ ꯁꯦꯡꯕꯒꯤꯗꯃꯛ ꯈ꯭ꯋꯥꯏꯗꯒꯤ ꯃꯔꯨꯑꯣꯏꯕꯁꯤ ꯀꯔꯤꯅꯣ? ꯑꯩꯈꯣꯏꯅ ꯑꯣꯛꯁꯤꯖꯦꯟ ꯍꯥꯏꯕꯁꯤ ꯌꯥꯝ ꯃꯔꯨ ꯑꯣꯏ꯫ ꯑꯣꯛꯁꯤꯖꯦꯟ ꯌꯥꯎꯗꯅꯗꯤ ꯏꯁꯦ ꯁꯨꯛꯁꯦꯡ ꯁꯦꯡꯕ ꯌꯥꯔꯣꯏ꯫ ꯑꯗꯨꯅ ꯑꯣꯛꯁꯤꯖꯦꯟꯒꯤꯗꯃꯛꯇꯗꯤ, ꯏ ꯐꯖꯅ ꯆꯦꯟꯒꯤꯗꯃꯛ ꯑꯩꯈꯣꯏꯅ ꯑꯦꯛꯁꯔꯁꯥꯏꯁ ꯇꯧꯕ ꯇꯥꯔꯦ꯫ ꯑꯗꯨꯒ ꯗꯤꯞ ꯕ꯭ꯔꯤꯗꯤꯡ ꯍꯥꯏꯕꯁꯦ, ꯅꯨꯡꯁꯥ ꯁꯣꯔ ꯐꯖꯅ ꯍꯣꯟꯕ꯫ ꯑꯩꯈꯣꯏꯅ ꯁꯨꯃꯥꯏꯅ ꯂꯩꯔꯅꯤ, ꯅꯪꯅ ꯉꯝꯕ ꯃꯈꯩꯀꯣ ꯍꯣꯟꯖꯟꯕ, ꯑꯗꯨꯒ ꯊꯥꯗꯣꯛꯄ ꯃꯇꯝꯗ ꯇꯞꯅ ꯆꯤꯟꯗ 1, 2, 3, 4 ꯍꯥꯏꯅ ꯁꯨꯃꯥꯏꯅ ꯊꯤꯔꯒ ꯅꯪꯅ ꯉꯝꯕ ꯃꯈꯩꯗꯣ ꯊꯥꯗꯣꯛꯄ, ꯑꯗꯨꯒ ꯑꯃꯨꯛ ꯇꯞꯅ ꯇꯞꯅ ꯉꯝꯕ ꯃꯈꯩꯗꯣ ꯑꯃꯨꯛ ꯆꯤꯡꯁꯤꯟꯕ꯫ ꯆꯤꯡꯁꯤꯜꯂꯒ ꯑꯩꯈꯣꯏꯅ ꯁꯦꯀꯦꯟ 5, 10ꯃꯨꯛꯁꯦ ꯊꯥꯗꯣꯛꯇꯕꯤꯗ ꯊꯝꯒꯗꯕꯅꯤ꯫ ꯑꯁꯨꯃꯥꯏꯅ ꯅꯨꯡꯇꯤꯒꯤ ꯃꯤꯅꯤꯠ 10 ꯅꯠꯇ꯭ꯔꯒ 15 ꯑꯁꯦꯡꯕ ꯅꯨꯡꯁꯤꯠꯇ ꯁꯥꯟꯅꯔꯕ ꯂꯣꯛꯁꯨ ꯊꯨꯡꯉꯣꯏ, ꯁꯨꯛꯊꯨꯡ ꯊꯨꯡꯉꯣꯏ ꯂꯣꯛ꯫ ꯑꯗꯨꯒ ꯏꯁꯨ ꯑꯁꯨꯛꯀꯤ ꯃꯇꯤꯛ ꯁꯦꯡꯒꯅꯤ, ꯏꯁꯥꯁꯨ ꯀꯨꯆꯨ ꯀꯨꯃꯦꯟꯁꯨ ꯐꯖꯒꯅꯤ꯫ ꯑꯗꯨ ꯑꯣꯏꯇꯥꯔꯗꯤ ꯀꯩꯗꯧꯕ? ꯑꯩꯈꯣꯏꯅ ꯍꯥꯏꯔꯤꯕ ꯂꯥꯏꯅꯥ ꯑꯁꯤꯗꯒꯤ ꯏꯔꯥꯏ ꯂꯥꯏꯅ ꯑꯩꯈꯣꯏꯅ ꯉꯥꯛꯊꯣꯛꯄ ꯉꯝꯒꯅꯤ, ꯏꯆꯤꯟ ꯏꯅꯥꯎꯁꯤꯡ꯫ ꯑꯗꯨꯒ ꯐꯖꯅ ꯅꯨꯡꯗꯥꯡꯁꯦ ꯐꯖꯅ ꯇꯨꯝꯕꯤꯕ ꯇꯥꯏ꯫ ꯇꯨꯝꯕ ꯍꯥꯏꯕꯁꯤꯁꯨ ꯈ꯭ꯋꯥꯏꯗꯒꯤ ꯃꯔꯨ ꯑꯣꯏ꯫ ꯑꯗꯨꯒ ꯑꯩꯈꯣꯏꯅ ꯏꯒꯤꯗꯃꯛ ꯈ꯭ꯋꯥꯏꯗꯒꯤ ꯄ꯭ꯌꯨꯔꯤꯐꯥꯏꯌꯔꯁꯦ ꯑꯩꯈꯣꯏꯅ ꯍꯥꯏꯔꯤꯕꯁꯤꯅ ꯉꯝꯗ ꯇꯥꯔꯗꯤ ꯑꯩꯈꯣꯏꯅ ꯀꯦꯕꯦꯖꯁꯦ, ꯑꯩꯈꯣꯏꯅ ꯕ꯭ꯔꯣꯀꯣꯂꯤ ꯅꯠꯇ꯭ꯔꯒ ꯀꯦꯕꯦꯖ ꯖꯨꯁꯁꯦ, ꯃꯁꯤ ꯑꯩꯈꯣꯏꯅ ꯑꯩꯈꯣꯏꯅ ꯈꯣꯏꯍꯤ ꯈꯔ ꯍꯥꯞꯄꯒ ꯃꯁꯤ ꯊꯛꯄ꯫ ꯐꯖꯅ ꯀꯦꯕꯦꯖꯇꯤ ꯑꯩꯈꯣꯏ ꯃꯔꯥꯡ ꯀꯥꯏꯅ ꯐꯪꯉꯤ꯫ ꯌꯥꯔꯒꯗꯤ ꯑꯩꯈꯣꯏ ꯑꯣꯔꯒꯥꯅꯤꯛ ꯑꯣꯏꯕ ꯃꯑꯣꯡꯗ ꯇꯧ ꯍꯥꯏꯕꯅꯤ꯫ ꯑꯣꯔꯒꯥꯅꯤꯛ ꯑꯣꯏꯕ ꯐꯪꯗ꯭ꯔꯒꯁꯨ ꯄꯦꯁꯇꯤꯁꯥꯏꯠ ꯌꯥꯝ ꯌꯥꯎꯕ ꯅꯠꯇꯦ꯫ ꯍꯥꯏꯔꯤꯕ ꯃꯍꯤꯁꯦ ꯐꯖꯅ ꯊꯛꯄꯤꯕ, ꯊꯛꯄꯤꯕꯁꯤꯅ ꯑꯩꯈꯣꯏ ꯏꯁꯦ ꯐꯖꯅ ꯁꯦꯡꯗꯣꯛꯀꯅꯤ꯫ ꯑꯗꯨꯒ ꯈꯥꯃꯦꯟ ꯑꯁꯤꯟꯕ ꯃꯍꯤ ꯊꯛꯄꯁꯤꯁꯨ ꯌꯥꯝ ꯀꯥꯟꯅꯩ꯫ ꯃꯁꯤꯁꯨ ꯑꯩꯈꯣꯏꯅ ꯊꯛꯄ ꯃꯇꯝꯗ ꯀꯩꯗꯧꯕ, ꯑꯩꯈꯣꯏꯒꯤ ꯏꯁꯦ ꯐꯖꯅ ꯁꯦꯡꯗꯣꯛꯀꯅꯤ꯫ ꯑꯗꯨꯃꯥꯏꯅ ꯏ ꯁꯦꯡꯗꯣꯛꯑꯒ, ꯏꯁꯤꯅ ꯐꯖꯅ ꯁꯦꯡꯉꯕ, ꯑꯩꯈꯣꯏꯒꯤ ꯏꯝꯃ꯭ꯌꯨꯟ ꯁꯤꯁꯇꯦꯝꯁꯤꯅ ꯐꯖꯅ ꯀꯟꯕ ꯇꯥꯔꯒꯗꯤ, ꯏꯆꯤꯟ ꯏꯅꯥꯎꯁꯥ, ꯍꯥꯏꯔꯤꯕ ꯂꯥꯏꯅꯥ ꯀꯣꯚꯤꯗ-19 ꯍꯥꯏꯅ ꯑꯦꯅꯤ ꯗꯤꯖꯤꯖ ꯍꯥꯏꯕꯁꯤꯅ ꯑꯩꯈꯣꯏꯗ ꯅꯥꯕ ꯉꯝꯃꯣꯏ꯫ ꯁꯤꯅ ꯃꯁꯤ ꯏꯁꯣꯔꯅ ꯑꯩꯈꯣꯏꯒꯤꯗꯃꯛ ꯄꯤꯕꯤꯈ꯭ꯔꯕ ꯔꯨꯜꯅꯤ꯫ ꯃꯁꯤ ꯏꯔꯥꯏ ꯂꯥꯏꯅ ꯐꯪꯒꯅꯤ꯫ ꯍꯧꯖꯤꯛ ꯍꯧꯖꯤꯛ ꯇꯧꯕ ꯌꯥꯏ꯫ ꯌꯨꯝ ꯌꯨꯝꯗꯀꯣ, ꯑꯩꯈꯣꯏꯅ ꯌꯨꯝ ꯌꯨꯝꯗ ꯇꯧꯔꯒ ꯂꯩꯁꯤ꯫ ꯃꯁꯤꯒꯤ ꯑꯩꯅ ꯍꯥꯏꯈ꯭ꯔꯤꯕꯁꯦ, ꯃꯁꯤ ꯍꯦꯛ ꯇꯧꯔꯒ ꯂꯩꯕ ꯃꯇꯝꯗ ꯅꯈꯣꯏꯕꯨ ꯍꯦꯛ ꯂꯥꯏꯅꯥꯁꯤꯅ ꯅꯥꯔꯕ ꯃꯇꯝꯗ ꯆꯪꯉꯦ ꯍꯥꯏꯔꯕꯁꯨꯀꯣ, ꯃꯁꯤꯅ ꯍꯦꯛ ꯁꯦꯟꯕ ꯉꯝꯃꯕ ꯑꯩꯈꯣꯏꯅ ꯌꯦꯡꯕ ꯌꯥꯏ꯫ ꯑꯩꯈꯣꯏꯒꯤ ꯏꯁꯣꯔꯗꯤ ꯑꯁꯨꯛꯀꯤ ꯃꯇꯤꯛ ꯍꯥꯏꯕ ꯏꯟꯕ ꯏꯁꯣꯔꯅꯤ꯫ ꯁꯨꯛꯁꯤ ꯁꯤꯍꯜꯂꯣꯏ ꯏꯁꯣꯔꯅ꯫ ꯑꯩꯈꯣꯏꯅ ꯏꯁꯣꯔꯅ ꯍꯥꯏꯕꯁꯤꯡꯁꯤ ꯏꯜꯂꯕ, ꯑꯗꯨꯒ ꯃꯥꯅ ꯍꯥꯏꯕꯁꯤꯡꯁꯤ ꯇꯧ ꯍꯥꯏꯕꯁꯦ ꯑꯩꯈꯣꯏꯅ ꯇꯧꯔꯒꯗꯤ, ꯑꯩꯈꯣꯏꯅ ꯄ꯭ꯔꯊꯅꯥ ꯈꯛ ꯇꯧꯕꯅ ꯅꯣ꯫ ꯑꯩꯈꯣꯏ ꯈ꯭ꯔꯤꯁꯇꯥꯟ ꯀꯥꯡꯕꯨ ꯑꯃ ꯂꯩ, ꯍꯧꯖꯤꯛ ꯍꯤꯂꯤꯡ ꯇꯧꯔꯤꯕ, ꯑꯐꯥꯎ ꯑꯐꯥꯎꯕ ꯍꯤꯂꯤꯡ ꯇꯧꯔꯤꯕ ꯃꯤꯁꯤꯡꯁꯦ, ꯑꯁ ꯍꯤꯂꯔꯅꯤ, ꯒ꯭ꯔꯦꯠ ꯍꯤꯂꯔꯅꯤ ꯍꯥꯏꯕꯁꯤꯡꯁꯦ ꯍꯧꯖꯤꯛ ꯀꯣꯚꯤꯗ-19ꯒꯤ ꯄꯦꯁꯦꯟ ꯑꯗꯨꯒꯤ ꯃꯈꯨꯠ ꯄꯥꯏꯔꯒ ꯃꯈꯣꯏꯒꯤꯗꯃꯛ ꯄ꯭ꯔꯊꯅꯥ ꯇꯧ ꯍꯥꯏꯕꯗ ꯀꯅꯥꯁꯨ ꯌꯥꯗ꯭ꯔꯦ, ꯂꯣꯏ ꯆꯦꯟꯈ꯭ꯔꯦ꯫ All run away. Namesake only. They are namesake healer. ꯑꯗꯨꯕꯨ ꯍꯧꯖꯤꯛꯀꯤ ꯃꯇꯝꯗ ꯏꯁꯣꯔꯅ ꯄ꯭ꯔꯊꯅꯥ ꯇꯧꯔꯒ ꯑꯅꯥꯕ ꯐꯍꯜꯂꯨ ꯍꯥꯏꯕꯁꯦ ꯏꯁꯣꯔꯅ ꯌꯥꯗ꯭ꯔꯦ꯫ ꯃꯔꯝꯗꯤ ꯁꯩꯇꯥꯟꯅꯁꯨ ꯑꯉꯛꯄ ꯃꯤꯔꯥꯡ ꯀꯌꯥ ꯄꯥꯡꯗꯨꯅꯤ꯫ ꯑꯗꯨꯅ ꯏꯁꯣꯔꯒꯤ ꯑꯉꯛꯄꯁꯦ ꯑꯩꯈꯣꯏꯒꯤ ꯄꯨꯟꯁꯤꯗ ꯌꯦꯡꯒꯦ ꯍꯥꯏ ꯇꯥꯔꯗꯤ, ꯃꯍꯥꯛꯅ ꯄꯤꯕꯤꯈ꯭ꯔꯕ ꯑꯐꯕ ꯆꯤꯟꯖꯥꯛ ꯏꯁꯣꯔꯅ ꯁꯦꯝꯕꯤꯈ꯭ꯔꯕꯅꯤ꯫ ꯍꯥꯏꯔꯤꯕꯁꯤꯡꯁꯦ ꯑꯩꯈꯣꯏꯅ ꯏꯜꯂꯒ ꯃꯥꯅ ꯄꯤꯕꯤꯈ꯭ꯔꯕ, ꯑꯩꯅ ꯍꯧꯖꯤꯛ ꯍꯥꯏꯈ꯭ꯔꯤꯕ ꯃꯌꯥꯝꯗꯣ, ꯑꯗꯣ ꯁꯥꯏꯟꯇꯤꯐꯤꯛꯁꯨ ꯑꯣꯏꯔꯕ, ꯑꯗꯨꯒ ꯏꯁꯣꯔꯒꯤ ꯑꯣꯏꯕ ꯃꯦꯊꯣꯗꯅꯁꯨ ꯑꯣꯏꯔꯕ ꯑꯗꯨꯒꯨꯝꯕꯅꯤ꯫ ꯍꯥꯏꯔꯤꯕꯗꯨꯒꯤ ꯃꯇꯨꯡ ꯏꯟꯅ ꯑꯩꯈꯣꯏꯅ ꯏꯟꯗꯨꯅ ꯆꯠꯂꯒ ꯂꯩꯕ ꯃꯇꯝꯗ, ꯏꯁꯣꯔꯗ ꯄ꯭ꯔꯊꯅꯥ ꯇꯧꯕ ꯃꯇꯝꯗ, you will see miracle in your life. ꯅꯪꯒꯤ ꯄꯨꯟꯁꯤꯗ, ꯑꯩꯒꯤ ꯄꯨꯟꯁꯤꯗ ꯑꯉꯛꯄꯁꯦ ꯑꯩꯈꯣꯏꯅ ꯄꯥꯡꯊꯣꯛꯄ ꯎꯒꯅꯤ꯫ ꯏꯁꯣꯔ ꯊꯥꯖꯗꯕ ꯃꯤꯁꯤꯡ ꯑꯣꯏꯇꯥꯔꯒꯁꯨ, ꯈ꯭ꯔꯤꯁꯇꯥꯟ ꯅꯠꯇꯕ ꯃꯤꯁꯤꯡ ꯑꯣꯏꯔꯁꯨ, ꯑꯩꯅ ꯍꯥꯏꯔꯤꯕꯁꯤꯡꯁꯦ, ꯍꯛꯆꯥꯡ ꯐꯕꯒꯤ ꯅꯤꯌꯣꯝꯁꯤꯡ ꯍꯥꯏꯔꯤꯕꯁꯤꯡꯁꯦ ꯅꯈꯣꯏꯅ ꯏꯜꯂꯒ ꯆꯠꯄ ꯃꯇꯝꯗꯀꯣ, ꯕꯣꯔꯗꯣ, ꯆꯞ ꯃꯥꯟꯅꯕ ꯕꯣꯔꯗꯣ ꯏꯁꯣꯔꯅ ꯄꯤꯕꯤꯒꯅꯤ꯫ ꯑꯗꯨꯅ ꯏꯆꯤꯟ ꯏꯅꯥꯎꯁꯦ, ꯀꯣꯚꯤꯗ-19ꯗꯒꯤ ꯀꯩꯁꯨ ꯀꯤꯅꯤꯡꯉꯥꯏ ꯂꯩꯇꯦ꯫ ꯑꯩꯈꯣꯏꯅ ꯀꯤꯗꯕ ꯑꯩꯈꯣꯏꯒꯤ ꯄꯥꯞ ꯍꯥꯏꯗꯣꯛꯁꯤ꯫ ꯑꯩꯈꯣꯏ ꯄ꯭ꯔꯚꯨ ꯌꯤꯁꯨ ꯈ꯭ꯔꯤꯁꯇ ꯑꯩꯈꯣꯏ ꯊꯃꯣꯏ ꯄꯤꯖꯁꯤ, ꯑꯗꯨꯒ ꯑꯩꯈꯣꯏꯅ ꯏꯃ꯭ꯌꯨꯟ ꯁꯤꯁꯇꯦꯝꯗ ꯀꯜꯍꯟꯁꯤ ꯍꯥꯏꯕꯁꯤ, ꯃꯁꯤꯅꯤ ꯑꯩꯅ ꯍꯥꯏꯖꯅꯤꯡꯉꯤꯁꯦ꯫ ꯑꯗꯨꯅ ꯏꯃ꯭ꯌꯨꯟ ꯁꯤꯁꯇꯦꯝ ꯀꯟꯅꯤꯡꯉꯥꯏꯒꯤꯗꯃꯛ ꯑꯩꯈꯣꯏꯅ ꯆꯅꯝ ꯍꯥꯏꯕꯁꯦ, ꯏꯆꯤꯟ ꯏꯅꯥꯎꯁꯥ, ꯁꯨꯡꯊꯥ ꯊꯥꯗꯣꯛꯄꯤꯔꯅꯨ꯫ ꯆꯅꯝ ꯑꯗꯨꯒ ꯍꯩꯀ꯭ꯔꯨ ꯍꯥꯏꯕꯁꯦ, ꯃꯁꯤꯁꯦ ꯑꯅꯤꯁꯦ ꯑꯩꯈꯣꯏꯅ ꯆꯥꯔꯕ ꯃꯇꯝꯗ, ꯑꯩꯈꯣꯏꯅ ꯉꯁꯥꯏ ꯍꯥꯏꯈ꯭ꯔꯦ, ꯑꯗꯨꯅ ꯑꯇꯩ ꯉꯝꯗ꯭ꯔꯁꯨ ꯑꯩꯈꯣꯏꯅ ꯆꯥꯕ ꯊꯛꯄ ꯉꯝꯗ꯭ꯔꯦ ꯍꯥꯏꯔꯒꯁꯨ ꯑꯩꯈꯣꯏꯅ ꯐꯨꯠꯂꯒ ꯁꯤꯡꯅꯦ ꯆꯅꯝꯅꯦ, ꯑꯩꯈꯣꯏꯅ ꯃꯁꯤ ꯑꯩꯈꯣꯏꯅ ꯇꯤꯜꯍꯧꯒꯨꯝꯕꯁꯦ ꯍꯤꯡꯅ ꯑꯗꯨꯝ ꯆꯥꯕꯤꯔꯣ꯫ ꯑꯗꯨꯒ ꯑꯩꯈꯣꯏꯅ ꯆꯝꯄ꯭ꯔꯥ ꯃꯍꯤꯒꯨꯝꯕ ꯁꯨꯝꯃꯒ ꯂꯨꯝꯕꯨ ꯂꯨꯝꯕꯨ ꯁꯥꯕꯗꯨꯗ ꯑꯩꯈꯣꯏꯅ ꯑꯌꯨꯛꯇ ꯊꯛꯄ, ꯅꯨꯡꯊꯤꯟ ꯅꯨꯡꯗꯥꯡꯗ ꯑꯩꯈꯣꯏꯅ ꯊꯛꯇꯨꯅ ꯂꯩꯔꯕ, ꯑꯗꯨꯒ ꯑꯐꯕ ꯆꯤꯟꯖꯥꯛꯁꯤꯡ ꯆꯥꯔꯕ, ꯖꯪꯛ ꯐꯨꯗ ꯃꯈꯩꯁꯦ, ꯕꯦꯀꯔꯤꯒꯤ ꯑꯥꯏꯇꯦꯝꯁꯤꯡ, ꯆꯤꯅꯤ ꯌꯥꯎꯕ ꯆꯤꯟꯖꯥꯛꯁꯤꯡꯁꯦ ꯂꯣꯏꯅ ꯊꯥꯗꯣꯛꯄ, ꯁꯥ ꯉꯩꯁꯦ ꯊꯥꯗꯣꯛꯑꯒ ꯑꯩꯈꯣꯏꯅ ꯑꯦꯛꯁꯔꯁꯥꯏꯁ ꯈꯔ ꯇꯧꯔꯒ ꯏꯁꯣꯔꯉꯣꯟꯗ ꯊꯥꯖꯔꯒ ꯂꯩꯔꯕ, ꯃꯁꯤꯒꯤ ꯑꯅꯥꯕꯁꯤꯅ ꯁꯨꯡꯂꯥꯛ ꯂꯥꯛꯄ ꯉꯝꯃꯣꯏ꯫ ꯃꯁꯤꯅꯤ ꯏꯁꯣꯔꯅ ꯑꯩꯈꯣꯏꯗ ꯄꯤꯕꯤꯕꯁꯦ꯫ ꯃꯁꯤꯒꯤ ꯃꯇꯨꯡ ꯏꯟꯅ ꯏꯜꯂꯁꯤ ꯏꯆꯤꯟ ꯏꯅꯥꯎꯁꯥ꯫ ꯃꯁꯤꯒꯤ ꯏꯄꯤꯗꯦꯃꯤꯛ ꯑꯁꯤꯗꯒꯤ ꯅꯥꯟꯊꯣꯛꯅꯤꯡꯉꯤ꯫ ꯃꯁꯤꯒꯤ ꯑꯆꯨꯝꯕꯁꯦ ꯅꯈꯣꯏꯅ ꯃꯤꯄꯨꯝ ꯈꯨꯗꯤꯡꯃꯛꯇ ꯁꯤꯌꯥꯔ ꯇꯧ꯫ ꯏꯁꯣꯔ ꯈꯪꯕ ꯈꯪꯗꯕ ꯃꯤꯁꯤꯡ, ꯇꯥꯔꯤꯕ ꯃꯤꯅ ꯅꯈꯣꯏꯒꯤ ꯏꯃꯨꯡ ꯃꯅꯨꯡꯗ ꯁꯤꯌꯥꯔ ꯇꯧꯔꯒ ꯉꯁꯤꯗꯒꯤ ꯃꯁꯤꯒꯤ ꯁ꯭ꯇꯦꯞꯁꯦ ꯂꯧꯈꯠꯂꯨ꯫ ꯀꯔꯤꯒꯤꯗꯃꯛ ꯑꯩꯈꯣꯏꯅ ꯍꯤꯗꯥꯛ ꯑꯗꯨ ꯑꯗꯥ ꯚꯦꯛꯁꯤꯟ? ꯅꯣ ꯅꯤꯗ꯫ ꯃꯁꯤꯒꯤꯗꯃꯛ ꯑꯩꯈꯣꯏꯅ ꯊꯣꯏꯗꯣꯛꯅ ꯗꯔꯀꯥꯔ ꯂꯩꯕ ꯅꯠꯇꯦ꯫ ꯚꯦꯛꯁꯤꯟ ꯀꯥꯞꯄꯁꯤꯅ ꯑꯩꯈꯣꯏꯒꯤ ꯍꯛꯆꯥꯡꯗ ꯃꯁꯤꯒꯤ ꯃꯍꯤꯛꯁꯦ ꯆꯪꯅꯤꯡꯉꯥꯏꯒꯤ ꯑꯃꯠꯇ ꯉꯥꯏꯕꯅꯤ꯫ ꯑꯗꯨꯅ ꯃꯁꯤꯒꯤ ꯗꯔꯀꯥꯔ ꯂꯩꯇꯦ꯫ ꯑꯩꯈꯣꯏꯒꯤ ꯏꯃ꯭ꯌꯨꯟ ꯁꯤꯁꯇꯦꯝꯅ ꯀꯜꯂꯤꯉꯩꯗꯤ ꯂꯥꯏꯅꯥꯁꯦ ꯂꯣꯏꯅ ꯀꯩꯗꯧꯕ? ꯐꯍꯟꯕ ꯉꯝꯃꯤ꯫ ꯏꯃ꯭ꯌꯨꯟ ꯁꯤꯁꯇꯦꯝꯅ ꯀꯟꯗ꯭ꯔꯒꯗꯤ ꯎꯄꯥꯏ ꯂꯩꯇꯦ꯫ ꯁꯤꯔꯤꯕ ꯃꯤꯁꯤꯡꯁꯦ ꯏꯃ꯭ꯌꯨꯟ ꯁꯤꯁꯇꯦꯝ ꯁꯣꯟꯕꯒꯤ ꯁꯤꯕ ꯉꯥꯛꯇꯅꯤ ꯍꯥꯏꯕꯁꯦ ꯑꯩꯈꯣꯏꯅ ꯃꯇꯝ ꯈꯨꯗꯤꯡꯗ ꯀꯥꯎꯊꯣꯛꯈꯤꯁꯤ꯫ ꯑꯗꯨꯅ ꯍꯥꯏꯔꯤꯕ ꯑꯆꯨꯝꯕꯁꯦ ꯅꯈꯣꯏꯅ ꯃꯤꯌꯥꯝ ꯈꯨꯗꯤꯡꯗ ꯁꯤꯌꯔ ꯇꯧꯕꯤꯌꯨ꯫ ꯑꯗꯨꯒ ꯃꯁꯤ ꯅꯈꯣꯏꯅ ꯄꯥꯝꯕ ꯇꯥꯔꯗꯤ ꯃꯤꯁꯤꯡꯗ ꯁꯤꯌꯔ ꯇꯧꯕꯤꯈꯣ꯫ ꯏꯁꯣꯔꯅ ꯅꯈꯣꯏꯁꯨ ꯕꯣꯔ ꯄꯤꯒꯅꯤ꯫ ꯇꯥꯔꯤꯕ ꯅꯪꯗ ꯅꯠꯇꯅ ꯑꯇꯣꯞꯄ ꯃꯁꯤꯕꯨ ꯇꯥꯔꯤꯕ ꯃꯤꯁꯤꯡ ꯑꯗꯨꯁꯨ ꯕꯣꯔ ꯄꯤꯒꯅꯤ꯫ ꯑꯩꯅ ꯉꯥꯡꯕꯗ ꯁꯛꯄꯗ ꯁꯣꯏꯕ ꯌꯥꯎꯔꯕꯁꯨ ꯅꯈꯣꯏꯅ ꯃꯌꯥꯝꯅ ꯉꯥꯛꯄꯤꯌꯨ꯫ ꯑꯗꯨꯅ ꯉꯁꯤꯒꯤꯗꯤ ꯃꯇꯥꯡ ꯑꯁꯤꯗ ꯂꯣꯏꯁꯤꯜꯂꯒꯦ꯫ ꯑꯗꯨꯒ ꯃꯊꯪꯗ ꯑꯃꯨꯛ ꯑꯩꯈꯣꯏꯅ ꯑꯅꯧꯕ ꯇꯣꯄꯤꯛ ꯑꯃꯗ ꯑꯃꯨꯛ ꯑꯩꯈꯣꯏꯅ ꯌꯦꯡꯃꯤꯟꯅꯔꯁꯤ꯫ ꯄ꯭ꯔꯥꯊꯅꯥ ꯇꯧꯃꯤꯟꯅꯁꯤ꯫ ꯁꯔꯒꯗ ꯂꯩꯕ ꯏꯄꯥ ꯏꯁꯣꯔ, ꯌꯥꯝ ꯊꯥꯒꯠꯆꯔꯦ꯫ ꯑꯩꯈꯣꯏꯅ ꯉꯁꯤꯒꯤ ꯅꯨꯃꯤꯠ ꯑꯁꯤꯗ ꯀꯃꯥꯏꯅ ꯇꯧꯅ ꯀꯣꯚꯤꯗ-19ꯗꯒꯤ ꯑꯩꯈꯣꯏꯅ ꯉꯥꯛꯊꯣꯛꯆꯗꯨꯅ ꯂꯩꯒꯅꯤ ꯍꯥꯏꯕꯁꯤꯒꯤ ꯃꯔꯝꯗ ꯑꯩꯈꯣꯏꯅ ꯅꯍꯥꯛꯀꯤ ꯕꯥꯏꯕꯜꯗꯒꯤ ꯑꯃꯁꯨꯡ ꯍꯦꯜꯊꯀꯤ ꯄ꯭ꯔꯤꯟꯁꯤꯄꯜ, ꯑꯐꯕ ꯅꯤꯇꯤ ꯅꯤꯌꯣꯝꯁꯤꯡ ꯑꯗꯨꯒꯤ ꯃꯔꯝꯗ ꯑꯩꯈꯣꯏꯅ ꯉꯥꯛꯄꯗ ꯏ ꯀꯃꯥꯏꯅ ꯁꯦꯡꯅ ꯊꯝꯒꯅꯤ ꯍꯥꯏꯕꯁꯤ ꯇꯥꯈ꯭ꯔꯦ꯫ ꯄꯨꯡ ꯈꯨꯗꯤꯡꯗ ꯕꯣꯔ ꯄꯤꯕꯤꯌꯨ꯫ ꯅꯍꯥꯛꯅ ꯍꯥꯏꯕꯁꯤꯡ ꯏꯟꯈ꯭ꯔꯕ ꯃꯁꯤꯒꯤ ꯏꯁꯣꯔ ꯈꯪꯕ ꯈꯪꯗꯕ ꯂꯩꯔꯤꯕ ꯃꯤꯄꯨꯝ ꯈꯨꯗꯤꯡꯃꯛ ꯃꯁꯤꯒꯤ ꯇꯥꯔꯒ ꯏꯟꯈ꯭ꯔꯕ ꯃꯤꯄꯨꯝ ꯈꯨꯗꯤꯡꯃꯛꯇ ꯏꯄꯥ ꯏꯁꯣꯔ ꯅꯍꯥꯛꯅ ꯕꯣꯔ ꯄꯤꯕꯤꯌꯨ꯫ ꯑꯁꯨꯛꯀꯤ ꯃꯇꯤꯛ ꯂꯥꯏꯅꯥ ꯂꯥꯏꯆꯠꯅ ꯄ꯭ꯔꯤꯊꯤꯕꯤ ꯑꯁꯤꯗ ꯏꯄꯥ ꯅꯍꯥꯛꯅ ꯂꯥꯛꯄ ꯌꯥꯍꯟꯂꯨꯔꯒꯁꯨ, ꯁꯩꯇꯥꯟꯅ ꯃꯥꯡꯍꯟꯅꯕ ꯍꯣꯠꯅꯔꯒꯁꯨ, ꯃꯁꯤꯗꯒꯤ ꯑꯩꯈꯣꯏꯅ ꯃꯤꯀꯞ ꯊꯣꯛꯇꯨꯅ ꯄꯨꯛꯅꯤꯡ ꯍꯣꯡꯗꯨꯅ ꯑꯩꯈꯣꯏꯅ ꯅꯍꯥꯛꯅ ꯍꯥꯏꯖꯕꯁꯤꯡ ꯑꯁꯤ ꯇꯧꯗꯨꯅ ꯑꯩꯈꯣꯏ ꯑꯅꯥꯕꯗꯒꯤ ꯉꯥꯛꯊꯣꯛꯇꯨꯅ, ꯑꯩꯈꯣꯏ ꯈꯛꯇ ꯉꯥꯛꯊꯣꯛꯄ ꯅꯠꯇꯅ ꯑꯩꯈꯣꯏꯒ ꯂꯩꯃꯤꯟꯅꯔꯤꯕ ꯀꯩꯔꯣꯜ ꯂꯩꯀꯥꯏꯗ ꯃꯁꯤꯒꯤ ꯑꯆꯨꯝꯕꯁꯦ ꯁꯤꯌꯔ ꯇꯧꯗꯨꯅ ꯑꯩꯈꯣꯏꯅ ꯃꯤꯀꯨꯞ ꯅꯥꯍꯨꯝ ꯁꯦꯡꯅ ꯂꯩꯅꯕ ꯉꯝꯍꯟꯕꯤꯌꯨ꯫ ꯇꯥꯈ꯭ꯔꯕ ꯈꯨꯗꯤꯡꯗ ꯕꯣꯔ ꯄꯤꯅꯕꯤꯌꯨ꯫ ꯄ꯭ꯔꯚꯨ ꯖꯤꯁꯨꯒꯤ ꯃꯤꯡꯗ ꯈꯨꯔꯨꯝꯖꯔꯤ꯫ ꯑꯥꯃꯦꯟ꯫